ꯑꯁꯤꯒꯤ ꯃꯥꯏꯀꯩꯗꯒꯤ ꯃꯌꯥꯝꯕꯨ ꯇꯔꯥꯝꯅ ꯑꯣꯛꯆꯕꯒ ꯂꯣꯏꯅꯅ ꯃꯤꯔꯥ ꯊꯣꯛꯆꯣꯝꯅ ꯏꯀꯣꯛ ꯅꯣꯟꯅ ꯈꯨꯔꯨꯝꯖꯔꯤ꯫ ꯉꯁꯤꯁꯨ ꯃꯍꯧꯁꯥꯒꯨꯝ ꯅꯨꯡꯉꯥꯏꯔꯕ ꯋꯥꯔꯤ ꯃꯆꯥ ꯑꯃ ꯄꯨꯗꯨꯅ ꯂꯥꯛꯆꯔꯤ꯫ ꯋꯥꯔꯤ ꯑꯁꯤꯕꯨ ꯊꯥꯕꯤꯔꯛꯄꯅ ꯖꯦꯁꯤꯀꯥ ꯊꯤꯌꯥꯝ꯫ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯤ꯫ ꯃꯌꯥꯝ ꯄꯨꯟꯅ ꯇꯥꯃꯤꯟꯅꯔꯁꯤ꯫ ꯇꯣꯝꯕꯤꯅ, "ꯃꯩ ꯃꯄꯥ, ꯉꯁꯥꯏꯒ ꯍꯥꯏꯅꯔꯨꯔꯕꯗꯤ ꯃꯁꯥ ꯁꯥꯒꯠꯄꯁꯦ ꯈꯔꯗꯤ ꯍꯜꯂꯤ, ꯈꯔꯗꯤ ꯏꯪꯊꯔꯦ ꯍꯧꯖꯤꯛ꯫ ꯑꯗꯣ ꯏꯆꯥꯁꯤ ꯃꯁꯥꯁꯦ ꯈꯔꯗꯤ ꯑꯗꯨꯝ ꯆꯣꯛꯊꯅ ꯎꯔꯤ꯫ ꯏꯆꯥꯅ ꯁꯨꯃꯥꯏꯅ ꯂꯩꯕꯁꯦ ꯑꯩ ꯂꯩꯇꯥꯐꯝꯒ ꯑꯃꯠꯇ ꯈꯪꯗꯦ꯫ ꯑꯩ ꯊꯋꯥꯏꯁꯦ ꯌꯥꯝꯅ ꯋꯥꯏ ꯃꯣꯏ ꯃꯄꯥ꯫" ꯂꯨꯈꯣꯏꯅ, "ꯑꯩꯁꯨ ꯋꯥꯗꯕ ꯅꯠꯇꯦꯅꯦ ꯃꯃꯥ꯫ ꯏꯆꯥꯅ ꯑꯁꯨꯝꯅ ꯅꯥꯗꯨꯅ ꯂꯩꯔꯒ ꯑꯩꯈꯣꯏꯅ ꯀꯃꯥꯏꯅ ꯋꯥꯔꯣꯏꯗꯣꯏꯅꯣ? ꯏꯆꯥꯁꯤꯅ ꯅꯥꯗꯨꯅ ꯂꯩꯕꯗꯒꯤ ꯑꯩꯁꯨ ꯉꯁꯤ ꯅꯨꯃꯤꯠ ꯅꯤꯅꯤ ꯍꯨꯝꯅꯤꯗꯤ ꯁꯨꯔꯦꯗꯅ ꯑꯩꯅ ꯊꯕꯛ ꯆꯠꯇ꯭ꯔꯤꯕꯁꯦ꯫ ꯁꯦꯜꯁꯨ ꯑꯃꯠꯇ ꯂꯩꯇ꯭ꯔꯦ꯫ ꯑꯉꯥꯡꯒꯤ ꯁꯪꯒꯣꯝꯗꯤ ꯂꯩꯔꯤꯕ꯭ꯔꯥ ꯃꯃꯥ?" "ꯍꯌꯦꯡ ꯐꯥꯎꯗꯤ ꯀꯣꯟꯅꯒꯤꯅꯤ ꯁꯪꯒꯣꯝꯁꯦ, ꯑꯗꯨꯒ ꯂꯩꯇ꯭ꯔꯦ꯫ ꯑꯩꯉꯣꯟꯗ ꯁꯦꯜ ꯈꯔ ꯂꯩꯔꯝꯕꯗꯨꯁꯨ ꯉꯁꯥꯏ ꯆꯦꯡ ꯋꯥꯟꯊꯣꯛꯈ꯭ꯔꯦ꯫ ꯑꯗꯨꯅ ꯑꯩꯁꯨ ꯑꯃꯠꯇ ꯂꯩꯇ꯭ꯔꯦ꯫ ꯀꯃꯥꯏ ꯇꯧꯅꯤ ꯍꯌꯦꯡꯗꯤ ꯑꯉꯥꯡꯒꯤ ꯁꯪꯒꯣꯝꯁꯦ?" "ꯍꯌꯦꯡꯗꯤ ꯏꯆꯥꯁꯦ ꯈꯔ ꯐꯒꯠꯂꯕꯗꯤ ꯑꯩꯁꯨ ꯊꯕꯛ ꯆꯠꯂꯒꯦ ꯍꯌꯦꯡꯗꯒꯤ꯫ ꯑꯗꯣ ꯂꯨꯔꯤꯕꯗꯤ ꯑꯩꯅ ꯊꯕꯛ ꯆꯠꯂꯕꯁꯨ ꯁꯦꯜꯗꯤ ꯐꯪꯒꯗꯕ ꯃꯥꯟꯗꯦꯅꯦ ꯃꯃꯥ꯫ ꯍꯥꯟꯅꯗꯒꯤ ꯁꯦꯜ ꯃꯌꯥꯝ ꯑꯃ ꯂꯧꯁꯤꯟꯗꯨꯅ ꯂꯩꯔꯕꯅꯤꯅ ꯁꯦꯜ ꯄꯤꯔꯛꯑꯣꯏꯅꯦ ꯃꯇꯝ ꯈꯔꯗꯤ꯫ ꯅꯪ ꯀꯅꯥꯗꯒꯤꯅꯣ ꯈꯔ ꯍꯪꯂꯣ, ꯑꯊꯨꯕꯗ ꯄꯤꯒꯦ ꯍꯥꯏꯔꯒ꯫ ꯏꯇꯩꯃ ꯊꯔꯣꯗꯒꯤꯔ ꯀꯩꯅꯣ ꯑꯃꯨꯛꯇ ꯍꯪꯂꯣ꯫" "ꯑꯩꯗꯤ ꯍꯪꯃꯟꯗꯅ ꯏꯀꯥꯏꯕ ꯑꯃ ꯌꯥꯎꯔꯕꯅꯤ ꯃꯣꯏ ꯃꯄꯥ꯫ ꯀꯔꯤꯗꯤ ꯎꯄꯥꯏ ꯂꯩ? ꯍꯪꯗ꯭ꯔꯗꯤ ꯀꯗꯥꯏꯗꯒꯤ ꯂꯧꯔꯨꯒꯅꯤ? ꯑꯩ ꯍꯌꯦꯡ ꯍꯪꯉꯨꯔꯒꯦ ꯏꯆꯦ ꯊꯔꯣ ꯍꯣꯏꯗ꯫ ꯍꯌꯦꯡ ꯑꯃꯨꯛ ꯊꯕꯛ ꯆꯠꯂꯗꯤ ꯊꯦꯡꯉꯅꯤ ꯃꯣꯏ ꯃꯄꯥ꯫ ꯃꯇꯝꯁꯦ ꯑꯥ ꯌꯧꯔꯦ꯫ ꯄꯣꯊꯥꯅꯕ ꯇꯧꯕꯤꯔꯣ꯫" "ꯍꯣꯏ, ꯍꯣꯏ, ꯑꯩ ꯄꯣꯊꯥꯅꯕ ꯇꯧꯔꯒꯦ꯫ ꯅꯪ ꯑꯉꯥꯡꯁꯦ ꯉꯥꯏꯍꯥꯛ ꯌꯦꯡꯉꯨ ꯍꯩ꯫ ꯑꯗꯨꯒ ꯑꯃꯨꯛ ꯑꯍꯤꯡꯗ ꯃꯁꯥꯁꯦ ꯁꯥꯒꯠꯂꯛꯂꯕꯗꯤ ꯑꯩꯁꯨ ꯑꯗꯨꯝ ꯍꯧꯗꯣꯔꯛꯎꯀꯣ ꯃꯃꯥ꯫" ꯑꯁꯤ ꯍꯥꯏꯔꯝꯗꯨꯅ ꯂꯨꯈꯣꯏ ꯑꯗꯨ ꯇꯨꯝꯈꯤꯔꯝꯃꯤ꯫ ꯇꯣꯝꯕꯤꯁꯨ ꯐꯅ ꯀꯨꯏꯅ ꯃꯆꯥꯒꯤ ꯃꯅꯥꯛꯇ ꯐꯝꯗꯨꯅ ꯃꯆꯥꯕꯨ ꯐꯤ ꯑꯃ ꯄꯥꯏꯗꯨꯅ ꯅꯥꯟꯊꯣꯛꯄꯤꯗꯨꯅ ꯃꯆꯥꯕꯨ ꯁꯪꯕꯤꯔꯝꯃꯤ꯫ ꯃꯈꯣꯏꯒꯤ ꯄꯤꯛꯂꯤꯕ ꯃꯆꯥꯅꯨꯄꯥ ꯑꯗꯨ ꯃꯁꯥ ꯁꯥꯒꯠꯄ ꯑꯗꯨ ꯍꯟꯊꯔꯗꯨꯅ ꯅꯨꯡꯉꯥꯏꯅ ꯇꯨꯝꯊꯈꯤꯔꯝꯃꯤ꯫ ꯃꯃꯥ ꯇꯣꯝꯕꯤꯁꯨ ꯋꯥꯔꯗꯨꯅ ꯉꯥꯏꯍꯥꯛ ꯑꯗꯨꯝ ꯐꯝꯗꯨꯅ ꯂꯩꯔꯝꯕꯗꯒꯤ ꯃꯥꯁꯨ ꯉꯥꯏꯍꯥꯛ ꯄꯣꯊꯥꯔꯝꯃꯤ꯫ ꯅꯣꯡꯉꯥꯜꯂꯕ ꯃꯇꯨꯡ ꯃꯆꯥꯗꯨ ꯐꯔꯦ ꯍꯥꯏꯗꯨꯅ ꯂꯨꯈꯣꯏ ꯍꯥꯟꯅꯒꯤ ꯃꯇꯧꯒꯨꯝ ꯊꯕꯛ ꯁꯨꯕ ꯆꯠꯈꯤꯔꯝꯃꯤ꯫ ꯃꯄꯨꯔꯣꯏꯕꯅ ꯊꯕꯛ ꯆꯠꯈ꯭ꯔꯕ ꯃꯇꯨꯡ ꯇꯣꯝꯕꯤ ꯊꯕꯛ ꯏꯪꯈꯥꯡ ꯂꯣꯏꯁꯤꯜꯂꯒ ꯃꯆꯥ ꯑꯄꯤꯛꯄꯗꯨ ꯄꯣꯁꯤꯟꯗꯨꯅ ꯊꯪꯅꯕꯒꯤ ꯌꯨꯝ ꯊꯔꯣꯍꯣꯏꯗ ꯂꯥꯛꯂꯝꯃꯤ꯫ ꯇꯣꯝꯕꯤꯅ, "ꯏꯆꯦ! ꯑꯣ ꯏꯆꯦ! ꯏꯆꯦ ꯊꯔꯣ! ꯏꯆꯦꯕꯨ ꯂꯩꯇꯕ꯭ꯔꯣ? ꯏꯆꯦ!" ꯊꯔꯣꯅ, "ꯏ, ꯇꯣꯝꯕꯤ, ꯅꯪ ꯑꯣꯏꯔꯦ? ꯀꯥꯈꯠꯂꯣ, ꯀꯥꯈꯠꯂꯣ꯫ ꯏꯆꯦꯁꯤ ꯃꯅꯤꯡꯂꯣꯝꯗ ꯐꯤ ꯁꯨꯔꯝꯕꯅꯤ꯫ ꯀꯩ ꯂꯩꯔꯒꯦ ꯅꯪꯕꯣ ꯑꯌꯨꯛꯁꯤꯗ?" "ꯏꯆꯦ, ꯅꯍꯥꯟꯗꯒꯤ ꯑꯉꯥꯡꯁꯦ ꯃꯁꯥ ꯉꯝꯗꯗꯨꯅ ꯃꯣꯏ ꯃꯄꯥꯁꯨ ꯊꯕꯛ ꯆꯠꯇ꯭ꯔꯤ꯫ ꯉꯁꯤꯗꯤ ꯈꯔ ꯐꯔꯦ ꯍꯥꯏꯗꯨꯅ ꯉꯥꯏꯍꯥꯛ ꯆꯠꯂꯨꯅꯤ ꯍꯥꯏꯗꯨꯅ ꯆꯠꯈꯤꯕꯅꯤ ꯏꯆꯦ꯫ ꯊꯕꯛ ꯆꯠꯇ꯭ꯔꯕꯅꯤꯅ ꯁꯦꯜꯁꯨ ꯑꯃꯠꯇ ꯂꯩꯇ꯭ꯔꯦ꯫ ꯑꯉꯥꯡꯒꯤ ꯁꯪꯒꯣꯝ ꯈꯔ ꯂꯩꯔꯝꯕꯗꯣ ꯑꯗꯨꯁꯨ ꯍꯣꯔꯦꯟꯗꯤ ꯂꯣꯏꯔꯅꯤ ꯏꯆꯦ꯫ ꯏꯆꯦꯗ ꯁꯦꯜꯒ ꯂꯩꯔꯗꯤ ꯁꯦꯜ ꯈꯤꯇ ꯄꯨꯒꯦ ꯍꯥꯏꯗꯨꯅ ꯂꯥꯛꯏꯅꯦ ꯏꯆꯦ꯫ ꯃꯣꯏ ꯃꯄꯥꯁꯨ ꯊꯕꯛ ꯆꯠꯄ ꯍꯧꯔꯕꯅꯤꯅ ꯑꯗꯨꯝ ꯊꯨꯅ ꯄꯤꯔꯛꯅꯕ ꯇꯧꯒꯦ ꯏꯆꯦ꯫ ꯌꯥꯔꯗꯤ ꯁꯦꯜ ꯈꯤꯇ ꯄꯤꯌꯨ ꯏꯆꯦ꯫" ꯊꯔꯣꯅ, "ꯇꯣꯝꯕꯤꯌꯥ, ꯏꯆꯦꯁꯨ ꯀꯩ ꯍꯥꯏꯗꯣꯏꯅꯣ ꯈꯪꯗꯦꯅꯦ꯫ ꯁꯦꯜ ꯈꯔ ꯂꯩꯔꯝꯕꯗꯣ ꯅꯣꯏ ꯅꯇꯩꯅ ꯄꯨꯈꯤꯕꯗ ꯉꯥꯏꯔꯤꯅꯦ ꯇꯣꯝꯕꯤ ꯅꯪꯕꯣ꯫ ꯏꯆꯦꯗꯗꯤ ꯍꯧꯖꯤꯛꯀꯤ ꯑꯣꯏꯅꯗꯤ ꯁꯦꯜ ꯑꯃꯠꯇ ꯂꯩꯇꯦꯅꯦ ꯇꯣꯝꯕꯤ ꯅꯪꯕꯣ꯫ ꯀꯃꯥꯏ ꯇꯧꯅꯤ ꯁꯤꯗꯤ? ꯑꯩꯗꯤ ꯅꯪ ꯂꯥꯛꯀꯅꯤꯁꯨ ꯈꯪꯗꯕꯅꯤꯅ ꯈꯖꯤꯛ ꯐꯥꯎ ꯍꯦꯛ ꯂꯧꯍꯧꯗ꯭ꯔꯦꯅꯦ ꯇꯧꯔꯤꯁꯦ꯫ ꯅꯣꯏ ꯅꯇꯩꯗꯣ ꯊꯕꯛ ꯑꯃꯒꯤꯅꯤ ꯍꯥꯏꯗꯨꯅ ꯄꯨꯗꯨꯅ ꯆꯠꯈ꯭ꯔꯦ ꯇꯧꯔꯤꯁꯦ꯫ ꯈꯖꯤꯛꯇ ꯍꯦꯛ ꯊꯩꯅꯩꯗ꯫" "ꯍꯣꯏ ꯏꯆꯦ, ꯌꯥꯔꯦ ꯑꯗꯨꯗꯤ꯫ ꯏꯆꯦꯗ ꯂꯩꯔꯝꯒꯗ꯭ꯔꯥ ꯍꯥꯏꯗꯨꯅ ꯂꯥꯛꯄꯅꯤ꯫ ꯂꯩꯇ꯭ꯔꯕꯅꯤꯅ ꯀꯩꯗꯤ ꯎꯄꯥꯏ ꯂꯩ ꯏꯆꯦ? ꯑꯩꯁꯨ ꯑꯃꯨꯛ ꯆꯠꯂꯒꯦ꯫ ꯍꯣꯔꯦꯟ ꯅꯣꯏ ꯅꯅꯥꯎꯄꯥꯗ ꯀꯅꯥꯗꯩꯅꯣ ꯑꯃꯨꯛ ꯍꯪꯍꯟꯕ ꯍꯥꯏꯗꯨꯅꯤ ꯍꯦꯛ꯫ ꯑꯩꯁꯨ ꯆꯠꯂꯒꯦ ꯏꯆꯦ ꯑꯗꯨꯗꯤ꯫" "ꯍꯣꯏ, ꯍꯣꯏ, ꯍꯣꯏ꯫ ꯇꯣꯝꯕꯤꯌꯥ, ꯅꯪ ꯁꯥꯎꯅꯨꯀꯣ꯫ ꯏꯆꯦꯁꯨ ꯂꯩꯇ ꯇꯧꯕꯅꯤ꯫ ꯂꯩꯔꯗꯤ ꯑꯗꯨꯝ ꯄꯤꯔꯤꯗꯨꯅꯤ ꯏꯆꯦꯁꯨ꯫ ꯉꯁꯤꯗꯤ ꯇꯟꯖꯥ ꯑꯃ ꯍꯦꯛ ꯆꯥꯗꯕ ꯍꯥꯏꯗꯨꯅꯤ ꯏꯆꯦꯁꯤ ꯉꯁꯤꯗꯤ꯫ ꯍꯣ, ꯍꯣ, ꯍꯣ꯫ ꯐꯔꯦ, ꯐꯔꯦ꯫ ꯆꯠꯂꯣ, ꯆꯠꯂꯣ꯫ ꯂꯩꯍꯧꯔꯒꯦ ꯁꯨꯝ ꯏꯆꯦꯁꯨ꯫ ꯊꯤꯟꯗꯣꯛꯇ꯭ꯔꯦꯀꯣ ꯏꯆꯦ꯫" ꯑꯁꯨꯝꯅ ꯊꯔꯣꯅ ꯍꯥꯏꯕꯗꯒꯤ ꯇꯣꯝꯕꯤꯗꯨ ꯆꯠꯈꯤꯔꯝꯃꯤ꯫ ꯇꯣꯝꯕꯤꯅ ꯆꯠꯈ꯭ꯔꯕ ꯃꯇꯨꯡ ꯊꯔꯣ ꯃꯥꯡꯒꯣꯜꯗ ꯂꯦꯞꯇꯨꯅ ꯃꯊꯟꯇ ꯉꯥꯡꯖꯍꯧꯏ꯫ "ꯀꯔꯤ ꯊꯣꯛꯑꯦꯅ ꯇꯧꯖ ꯁꯥꯏꯅꯣ ꯈꯪꯗꯦꯅꯦ꯫ ꯌꯥꯏ ꯌꯥꯏ ꯍꯥꯏꯗꯅ ꯁꯨꯝ ꯍꯦꯟꯖꯤꯜꯂꯛꯏ ꯃꯣꯏ ꯃꯇꯩ ꯃꯅꯥꯎꯁꯦ꯫ ꯑꯩꯈꯣꯏꯁꯨ ꯌꯨꯝ ꯑꯃ ꯄꯥꯜꯂꯤꯕꯅꯤ꯫ ꯀꯅꯥꯅꯕꯨ ꯉꯝꯗꯣꯏꯅꯣ? ꯃꯣꯏꯕꯨ ꯍꯧꯖꯤꯛꯄꯨ ꯑꯗꯨꯝ ꯌꯦꯡꯗꯨꯅ ꯂꯩꯒꯗ꯭ꯔꯣ? ꯌꯦꯡꯕ ꯌꯥꯕꯗꯤ ꯌꯦꯡꯉꯤꯅꯦ ꯑꯩꯈꯣꯏꯁꯨ꯫ ꯄꯨꯈꯤ ꯂꯧꯈꯤꯕꯁꯤꯡꯗꯨꯁꯨ ꯃꯁꯥꯅ ꯈꯪꯅ ꯁꯤꯡꯒꯅꯤ, ꯑꯃꯠꯇ ꯈꯪꯗꯦꯅꯦ꯫ ꯁꯨꯡꯄꯤ ꯍꯦꯛ ꯄꯤꯔꯣꯏꯗꯧꯔꯤ, ꯁꯤꯗꯩꯗꯤ ꯈꯪꯒꯅꯤ꯫ ꯉꯝꯗ꯭ꯔꯦ ꯑꯩꯈꯣꯏꯁꯨ꯫" ꯅꯨꯃꯤꯗꯥꯡꯒꯤ ꯃꯇꯝꯅꯤ꯫ ꯇꯣꯝꯕꯤ ꯃꯆꯥ ꯑꯄꯤꯛꯄꯗꯨ ꯄꯣꯠꯁꯤꯟꯗꯨꯅ ꯆꯥꯛꯈꯨꯝꯗ ꯆꯥꯛ ꯊꯣꯡꯗꯨꯅ ꯂꯩꯔꯝꯃꯤ꯫ ꯇꯥꯟꯖꯥꯗꯨꯗ ꯂꯨꯈꯣꯏ ꯊꯕꯛ ꯁꯨꯕ ꯆꯠꯂꯨꯕꯗꯣ ꯍꯜꯂꯛꯂꯝꯃꯤ꯫ "ꯍꯩ ꯃꯃꯥ, ꯆꯥꯛ ꯂꯣꯏꯔꯕ꯭ꯔꯣ ꯅꯪꯕꯨ? ꯆꯥꯛ ꯂꯥꯝꯃꯦꯅꯦ ꯍꯩ꯫ ꯑꯉꯥꯡꯗꯤ ꯃꯁꯥ ꯀꯩꯁꯨ ꯇꯧꯗꯕ꯭ꯔꯣ? ꯃꯁꯥꯗꯨ ꯁꯥꯒꯠ ꯈꯣꯀꯠꯇꯅ ꯇꯧꯗꯕ꯭ꯔꯅꯦ? ꯑꯩꯁꯨ ꯅꯍꯥꯟ ꯃꯈꯩ ꯊꯕꯛ ꯆꯠꯂꯨꯗꯕꯒꯤ ꯉꯁꯤꯗꯤ ꯈꯔ ꯋꯥꯏꯅꯦ ꯏꯁꯥꯁꯦ꯫ ꯀꯔꯤ ꯊꯣꯡꯂꯒꯦ ꯅꯪꯕꯣ?" "ꯃꯩ ꯃꯄꯥ, ꯑꯉꯥꯡꯕꯨꯗꯤ ꯀꯩꯁꯨ ꯇꯧꯗ꯭ꯔꯤ꯫ ꯆꯥꯛꯇꯤ ꯊꯣꯡꯕ ꯍꯧꯕꯗ ꯉꯥꯏꯔꯤ꯫ ꯁꯧꯒ꯭ꯔꯤ ꯍꯦꯛꯇ ꯊꯣꯡꯖꯤꯜꯂꯤ꯫ ꯑꯩ ꯊꯨꯅ ꯂꯣꯏꯁꯤꯟꯅꯕ ꯇꯧꯔꯒꯦ꯫ ꯉꯥꯏꯍꯥꯛ ꯄꯣꯊꯥꯕꯤꯌꯨ꯫" "ꯍꯣꯏ, ꯍꯣꯏ, ꯂꯣꯏꯁꯤꯟꯅꯕ ꯇꯧ꯫ ꯑꯗꯣ ꯅꯪꯕꯨ ꯑꯉꯥꯡꯒꯤ ꯁꯪꯒꯣꯝ ꯀꯩꯀꯩ ꯂꯩꯅꯤ ꯍꯥꯏꯕꯗꯨꯕꯨ ꯀꯃꯥꯏ ꯇꯧꯔꯒꯦ? ꯂꯩꯔꯕꯣ ꯅꯪꯕꯨ?" "ꯂꯩꯗ꯭ꯔꯤꯗ ꯃꯣꯏ ꯃꯄꯥ꯫ ꯀꯗꯥꯏꯗꯒꯤ ꯁꯦꯜꯅ ꯂꯩꯒꯗꯧꯔꯤꯕꯅꯣ? ꯉꯁꯥꯏ ꯏꯆꯦ ꯊꯔꯣ ꯍꯣꯏꯗ ꯆꯠꯂꯨꯕꯅꯤ, ꯁꯦꯜ ꯈꯖꯤꯛꯇ ꯄꯤꯌꯨ ꯍꯥꯏꯗꯅ꯫ ꯄꯤꯔꯛꯇꯦ, ꯃꯣꯏꯁꯨ ꯂꯩꯇꯦ ꯍꯥꯏꯗꯅ꯫ ꯀꯅꯥꯅꯕꯨꯗꯤ ꯄꯤꯅꯤꯡꯗꯣꯏꯅꯣ ꯃꯤꯁꯨ? ꯑꯩꯈꯣꯏꯒꯤ ꯂꯩꯇꯕꯁꯦ ꯎꯕꯗ ꯃꯣꯏꯁꯨ ꯁꯤꯡꯕ ꯉꯝꯃꯣꯏ ꯈꯟꯕꯒꯤꯔ ꯀꯩꯅꯣ, ꯄꯤꯅꯤꯡꯗ꯭ꯔꯦ ꯃꯣꯏ ꯃꯄꯥ꯫ ꯑꯩꯁꯨ ꯍꯪꯃꯟꯗꯅ ꯌꯥꯝ ꯏꯀꯥꯏꯔꯕꯅꯤ꯫ ꯑꯗꯨꯕꯨ ꯎꯄꯥꯏ ꯂꯩꯇ ꯂꯩꯇ ꯏꯀꯥꯏ ꯏꯀꯥꯏ ꯍꯪꯉꯨꯕꯅꯤ꯫ ꯑꯗꯨꯕꯨ ꯂꯩꯇꯦꯅ ꯄꯤꯔꯛꯇꯦ ꯏꯆꯦꯅ꯫ ꯑꯩꯁꯨ ꯑꯗꯨꯝ ꯂꯥꯛꯑꯦ꯫" "ꯑꯗꯨꯗꯤ ꯀꯝꯗꯧꯅꯤ ꯃꯃꯥ? ꯍꯌꯦꯡꯒꯤ ꯏꯆꯥꯒꯤ ꯁꯪꯒꯣꯝꯁꯤ ꯀꯃꯥꯏ ꯇꯧꯅꯤ? ꯑꯩ ꯏꯇꯥꯎ ꯄꯤꯁꯛꯈꯣꯏꯗ ꯆꯠꯇꯨꯅ ꯑꯃꯨꯛꯇ ꯍꯪꯉꯨꯒꯦ꯫ ꯅꯪꯒꯤ ꯆꯥꯛꯁꯨ ꯂꯣꯏꯒꯗꯕ ꯋꯥꯠꯂꯕꯅꯤꯅ ꯑꯩ ꯏꯇꯥꯎ ꯄꯤꯁꯛꯈꯣꯏꯔꯣꯝꯗ ꯉꯥꯏꯍꯥꯛ ꯆꯠꯂꯨꯒꯦꯀꯣ꯫ ꯅꯪꯒꯤ ꯆꯥꯛꯇꯣ ꯂꯣꯏꯁꯤꯟꯅꯕ ꯇꯧꯔꯝꯃꯨꯀꯣ ꯃꯃꯥ꯫" ꯑꯁꯨꯝꯅ ꯍꯥꯏꯔꯝꯗꯨꯅ ꯂꯨꯈꯣꯏ ꯊꯣꯛꯈꯤꯔꯝꯃꯤ꯫ ꯂꯨꯈꯣꯏ ꯍꯣꯠꯅꯕ ꯀꯟꯖꯔꯕꯁꯨ, ꯃꯁꯥꯅ ꯁꯨꯕ ꯅꯣꯝꯕ ꯀꯟꯖꯔꯕꯁꯨ, ꯃꯈꯣꯏꯒꯤ ꯏꯃꯨꯡꯗꯨ ꯑꯋꯥꯠ ꯑꯄꯥꯇꯅ ꯄꯤꯛ ꯊꯜꯂꯝꯃꯤ꯫ ꯑꯉꯥꯡ ꯂꯩꯇ꯭ꯔꯤꯉꯩꯗꯤ ꯃꯥꯒꯤ ꯅꯨꯄꯤ ꯇꯣꯝꯕꯤ ꯃꯈꯣꯏ ꯑꯅꯤ ꯈꯛꯇ ꯆꯥꯔꯤꯉꯩꯗꯗꯤ ꯑꯗꯨꯝ ꯅꯣꯡꯃꯒꯤ ꯆꯔꯥꯗꯤ ꯍꯦꯟꯗꯅ ꯂꯩꯖꯔꯝꯕꯅꯤ꯫ ꯑꯗꯨꯕꯨ ꯍꯧꯖꯤꯛ ꯑꯉꯥꯡ ꯌꯥꯎꯔꯕ ꯃꯇꯨꯡꯗꯗꯤ ꯃꯈꯣꯏꯒꯤ ꯏꯃꯨꯡ ꯑꯗꯨ ꯍꯥꯟꯅꯗꯒꯤ ꯍꯦꯟꯅ ꯋꯥꯕ ꯍꯥꯏꯗꯨ ꯑꯣꯏꯔꯝꯃꯤ꯫ ꯏꯃꯨꯡꯗꯨꯗ ꯂꯨꯈꯣꯏ ꯃꯊꯟꯇꯅ ꯁꯨꯔꯒ ꯁꯦꯜ ꯇꯥꯟꯗꯨꯅ ꯁꯦꯜ ꯈꯔ ꯄꯨꯁꯤꯜꯂꯛꯄꯁꯤꯅꯗꯤ ꯏꯃꯨꯡꯗꯨꯗ ꯀꯣꯟꯅꯕ ꯑꯃꯠꯇ ꯂꯩꯇ꯭ꯔꯕꯅꯤ꯫ ꯄꯨꯝꯅꯃꯛꯁꯤ ꯇꯣꯝꯕꯤꯁꯨ ꯈꯪꯗꯕ ꯅꯠꯇꯦ꯫ ꯃꯥꯁꯨ ꯃꯄꯥꯟ ꯊꯣꯛꯇꯨꯅ ꯑꯐꯪ ꯑꯐꯪꯕ ꯊꯕꯛ ꯁꯨꯗꯨꯅ ꯁꯦꯜ ꯇꯥꯟꯖꯅꯤꯡꯉꯝꯃꯤ꯫ ꯑꯗꯨꯕꯨ ꯃꯆꯥ ꯑꯄꯤꯛꯄꯗꯨ ꯃꯊꯟꯇ ꯍꯨꯟꯗꯣꯛꯑꯝꯗꯨꯅ ꯃꯥꯅ ꯀꯔꯝꯅ ꯊꯕꯛ ꯁꯨꯕ ꯆꯠꯀꯅꯤ? ꯃꯤꯔꯣꯟꯒ ꯂꯩꯖꯗꯕꯒ ꯇꯣꯝꯕꯤ ꯌꯥꯝꯅ ꯋꯥꯔꯝꯃꯤ꯫ ꯅꯣꯡ ꯅꯤꯅꯤꯒꯤ ꯃꯇꯨꯡꯅꯤ꯫ ꯂꯨꯈꯣꯏ ꯍꯦꯟꯖꯥꯡ ꯅꯥꯄꯤ ꯈꯔ ꯂꯩꯔꯗꯨꯅ ꯃꯌꯨꯝꯗ ꯍꯟꯖꯤꯜꯂꯛꯂꯝꯃꯤ꯫ ꯇꯣꯝꯕꯤꯅ, "ꯍꯩꯃꯥ, ꯃꯣꯏ ꯃꯄꯥ, ꯉꯁꯤꯗꯤ ꯌꯥꯝ ꯉꯟꯅ ꯍꯟꯖꯤꯟꯕꯤꯔꯛꯏꯅ꯫ ꯀꯗꯥꯏꯗꯒꯤ ꯃꯅꯥ ꯃꯁꯤꯡꯅꯣ ꯃꯣꯏ ꯃꯄꯥꯅ ꯄꯨꯕꯤꯔꯛꯏꯗꯨꯕꯣ? ꯍꯦꯟꯖꯥꯡꯁꯨ ꯑꯃꯠꯇ ꯂꯩꯇꯕꯅꯤ꯫ ꯅꯍꯥꯟꯗꯨꯝ ꯐꯅ ꯆꯥꯏ꯫ ꯀꯨꯏꯔꯦ ꯁꯤꯒꯨꯝꯕ ꯃꯅꯥ ꯃꯁꯤꯡ ꯑꯅꯧ ꯑꯄꯦꯠꯀ ꯆꯥꯔꯛꯇ꯭ꯔꯤꯕꯁꯤ꯫ ꯌꯨꯝꯗ ꯍꯧꯕ ꯁꯧꯒ꯭ꯔꯤ ꯈꯔ, ꯌꯦꯟꯗꯦꯝ ꯈꯔꯒ ꯆꯥꯗꯨꯅ ꯂꯩꯔꯛꯏꯕꯁꯦ ꯀꯨꯏꯔꯦ꯫" "ꯉꯁꯤꯁꯦ ꯁꯦꯜ ꯈꯔ ꯄꯤꯔꯛꯏ ꯊꯕꯛ ꯁꯨꯐꯝꯗꯒꯤ꯫ ꯌꯥꯝꯅꯒ ꯄꯤꯔꯛꯄ ꯅꯠꯇꯦꯗ, ꯈꯔꯇꯅꯤ꯫ ꯑꯗꯨꯅ ꯑꯩꯅ ꯅꯍꯥꯟ ꯏꯇꯥꯎ ꯄꯤꯁꯛꯇꯒꯤ ꯂꯧꯕ ꯁꯦꯜ ꯈꯔꯗꯨ ꯄꯤꯊꯣꯛꯑꯝꯃꯦ꯫ ꯑꯗꯨꯒ ꯑꯔꯦꯝꯕ ꯈꯔꯗꯨꯅ ꯃꯅꯥ ꯃꯁꯤꯡ ꯈꯔ ꯂꯩꯊꯣꯔꯛꯏꯁꯤꯅꯤ ꯃꯃꯥ꯫ ꯁꯦꯜ ꯈꯔꯗꯣ ꯑꯃꯠꯇ ꯂꯦꯝꯗ꯭ꯔꯦ꯫ ꯌꯥꯝꯅꯁꯨ ꯄꯤꯔꯛꯄ ꯅꯠꯇꯦ꯫" "ꯃꯣꯏ ꯃꯄꯥ, ꯁꯨꯃꯥꯏ ꯁꯨꯝ ꯇꯧꯔꯗꯤ ꯑꯩꯈꯣꯏ ꯌꯥꯝꯅ ꯋꯥꯔꯅꯤꯕꯣ ꯃꯄꯥ꯫ ꯁꯨꯔꯤꯅꯦꯅ ꯇꯧꯔꯤꯁꯦ, ꯁꯨꯃꯥꯏꯅ ꯁꯨꯝ ꯇꯧꯔꯗꯤ ꯑꯩꯈꯣꯏ ꯁꯨꯝ ꯁꯨꯝ ꯄꯨꯊꯔꯛꯀꯅꯤ ꯁꯤꯗꯤ꯫ ꯐꯪꯂꯛꯄ ꯁꯦꯜꯁꯤꯡꯁꯤꯅ ꯃꯤꯒꯤ ꯁꯨꯝ ꯁꯤꯡꯗꯣꯛꯇꯨꯅ ꯂꯩꯔꯕꯅꯤꯅ ꯁꯦꯜ ꯀꯔꯤꯁꯨ ꯂꯦꯝꯗ꯭ꯔꯦ꯫ ꯊꯕꯛ ꯃꯐꯝ ꯑꯇꯣꯞꯄ ꯑꯃ, ꯁꯦꯜ ꯈꯔ ꯌꯥꯝꯕ ꯑꯃ ꯑꯣꯏꯅ ꯊꯤꯕꯅ ꯐꯒꯗꯕ ꯃꯥꯜꯂꯤ ꯁꯤꯗꯤ ꯃꯣꯏ ꯃꯄꯥ꯫ ꯑꯩꯁꯨ ꯌꯨꯝꯁꯤꯗ ꯁꯨꯝ ꯂꯩꯁꯤꯟꯒꯗꯕꯩ ꯁꯔꯨꯛ ꯀꯩꯅꯣ ꯀꯩꯅꯣ ꯈꯔ ꯇꯧꯁꯤꯜꯂꯒ ꯃꯣꯏ ꯃꯄꯥꯒꯤ ꯃꯇꯦꯡ ꯈꯔ ꯄꯥꯡꯒꯦ ꯈꯜꯂꯤ ꯃꯣꯏ ꯃꯄꯥ꯫" "ꯑꯩꯁꯨ ꯑꯇꯣꯞꯄ ꯊꯕꯛ ꯃꯐꯝ ꯊꯤꯗꯕ ꯅꯠꯇꯦꯅꯦ ꯃꯃꯥ꯫ ꯑꯩꯁꯨ ꯊꯤꯔꯤꯕꯅꯤꯅꯦꯍꯦ, ꯐꯪꯗꯕꯒꯤ ꯋꯥꯅꯤ꯫ ꯑꯩ ꯂꯩꯔꯤꯁꯤꯗꯤ꯫ ꯄꯨꯔꯁꯨ ꯂꯥꯛꯑꯁꯨ ꯑꯩꯅ ꯉꯝꯅꯕ ꯑꯗꯨꯝ ꯍꯣꯠꯅꯒꯅꯤ꯫ ꯅꯪꯅ ꯀꯔꯤꯒꯤ ꯊꯕꯛ ꯁꯨꯗꯣꯏꯅꯣ? ꯏꯆꯥꯁꯤ ꯅꯪ ꯂꯩꯇ꯭ꯔꯕꯗꯤ ꯀꯅꯥꯅ ꯁꯦꯟꯅꯒꯅꯤ? ꯑꯉꯥꯡ ꯃꯆꯥꯁꯤꯕꯨ ꯀꯃꯥꯏꯅ ꯃꯊꯟꯇ ꯍꯨꯟꯗꯣꯛꯑꯒ ꯆꯠꯇꯣꯏꯅꯣ? ꯋꯥꯈꯜ ꯌꯥꯎꯗꯕ ꯇꯧ꯫ ꯃꯈꯥꯔꯣꯝꯒꯤ ꯈꯨꯔꯥ ꯇꯣꯃꯥꯜ ꯍꯣꯏꯒꯤ ꯂꯧ ꯃꯔꯥꯛ ꯃꯔꯤꯔꯣꯝ ꯁꯨꯒꯗꯕꯗꯤ ꯂꯩ ꯍꯥꯏꯒꯨꯝ ꯇꯧ꯫ ꯃꯗꯨ ꯑꯩꯅ ꯑꯩ ꯂꯣꯏꯅ ꯁꯨꯔꯒꯦ ꯍꯥꯏꯗꯨꯅ ꯈꯨꯔꯥꯗ ꯍꯥꯏꯔꯝꯃꯕꯅꯤ꯫ ꯁꯦꯜꯁꯨ ꯄꯥꯏꯕꯅꯤꯅ ꯃꯣꯏꯗꯤ ꯑꯗꯨꯝ ꯈꯨꯗꯛꯇ ꯄꯤꯔꯛꯀꯅꯤ꯫ ꯃꯇꯝ ꯈꯔꯗꯤ ꯋꯥꯔꯁꯨ ꯋꯥꯅ ꯁꯦꯜ ꯈꯔ ꯊꯣꯛꯄ, ꯇꯪ ꯇꯥꯕ ꯊꯕꯛ ꯃꯐꯝ ꯑꯃ ꯐꯪꯗ꯭ꯔꯤ ꯐꯥꯎꯗꯤ ꯑꯐꯪ ꯑꯐꯪꯕ ꯊꯕꯛꯁꯤꯡꯁꯦ ꯁꯨꯕ ꯇꯥꯔꯦꯗꯅ꯫ ꯀꯔꯤꯗꯤ ꯎꯄꯥꯏ ꯂꯩ? ꯍꯣꯠꯅꯔꯤꯗꯅ ꯑꯩꯁꯨ ꯉꯝꯅ ꯉꯝꯅꯕ꯫ ꯑꯗꯨꯝ ꯋꯥꯗꯨꯅ ꯂꯩ ꯌꯥꯄꯣꯟꯇꯦ꯫ ꯑꯩꯈꯣꯏꯁꯨ ꯅꯨꯡꯉꯥꯏꯔꯛꯈꯤꯅꯤꯗ, ꯈꯥꯡꯕꯗ ꯀꯜꯂꯨ꯫ ꯑꯩꯈꯣꯏꯁꯨ ꯅꯨꯡꯉꯥꯏꯕ ꯃꯇꯝ ꯂꯥꯛꯈꯤꯅꯤ꯫" ꯅꯣꯡꯃꯒꯤ ꯅꯨꯃꯤꯠꯅꯤ꯫ ꯇꯣꯝꯕꯤ ꯃꯆꯥ ꯑꯄꯤꯛꯄꯗꯨ ꯄꯣꯔꯗꯨꯅ ꯈꯨꯜꯒꯤ ꯄꯨꯈ꯭ꯔꯤꯗ ꯏꯁꯤꯡ ꯁꯣꯛꯄ ꯂꯥꯛꯑꯝꯃꯤ꯫ ꯃꯥꯅ ꯂꯝꯕꯤꯗ ꯍꯜꯂꯛꯄꯗ ꯇꯝꯃꯨꯒ ꯊꯦꯡꯅꯔꯝꯃꯤ꯫ ꯇꯝꯃꯨꯅ, "ꯍꯩꯌꯥ, ꯇꯣꯝꯕꯤꯌꯥ, ꯅꯪꯕꯨ ꯏꯁꯤꯡ ꯁꯣꯛꯄ ꯂꯥꯛꯑꯝꯃꯤꯕ꯭ꯔꯣ? ꯆꯥꯎꯔꯦꯅꯦ ꯑꯉꯥꯡꯁꯦ꯫ ꯃꯁꯛ ꯑꯁꯤ ꯌꯥꯝ ꯅꯨꯡꯁꯤꯔꯦꯅꯦ ꯁꯤꯌꯥ꯫ ꯀꯨꯏꯔꯦꯗ ꯎꯗꯕꯒ ꯅꯪꯕꯨ꯫ ꯀꯃꯥꯏ ꯀꯃꯥꯏ ꯇꯧꯔꯤꯒꯦ ꯅꯪꯕꯨ? ꯃꯄꯥꯟ ꯏꯄꯥꯟꯕꯨ ꯊꯣꯛꯄꯁꯨ ꯎꯗꯦꯅꯦ꯫ ꯅꯠꯇꯦ, ꯅꯪꯕꯨ ꯅꯥꯔꯨꯔꯕ꯭ꯔꯣ?" "ꯅꯥꯗꯦꯗ ꯏꯅꯦ꯫ ꯑꯉꯥꯡꯒ ꯆꯦꯟꯕꯒ ꯏꯃꯨꯡꯒꯤ ꯊꯕꯛ ꯏꯪꯈꯥꯡ ꯈꯔ ꯇꯧꯔꯤꯉꯩꯗ ꯃꯄꯥꯟꯒ ꯊꯣꯛꯄ ꯁꯪꯗ꯭ꯔꯦꯗ ꯏꯅꯦ꯫ ꯀꯩ ꯍꯥꯏꯗꯣꯏꯅꯣ ꯈꯪꯗꯦ ꯏꯅꯦ꯫ ꯑꯉꯥꯡꯅ ꯅꯣꯡꯃ ꯅꯣꯡꯃꯒꯤ ꯁꯨꯝ ꯁꯨꯝ ꯆꯥꯎꯁꯤꯜꯂꯛꯏ꯫ ꯁꯦꯜꯅꯒ ꯃꯔꯥꯡ ꯀꯥꯏꯅ ꯂꯩꯇꯕꯒ ꯊꯕꯛ ꯁꯨꯐꯝ ꯅꯣꯝꯐꯝꯁꯨ ꯌꯥꯝ ꯋꯥꯔꯦ ꯍꯟꯗꯛꯇꯤ ꯃꯣꯏ ꯃꯄꯥꯁꯨ ꯏꯅꯦ꯫ ꯑꯩ ꯀꯩ ꯍꯥꯏꯗꯣꯏꯅꯣ ꯈꯪꯗ꯭ꯔꯦ꯫" "ꯂꯨꯈꯣꯏꯕꯨ ꯍꯥꯟꯅꯒꯤ ꯊꯕꯛ ꯁꯨꯐꯝꯗꯨꯗ ꯆꯠꯂꯤꯕ꯭ꯔꯣ ꯍꯧꯖꯤꯛꯁꯨ?" "ꯏꯅꯦꯁꯨ ꯀꯩ ꯍꯥꯏꯗꯣꯏꯅꯣ ꯈꯪꯗ꯭ꯔꯦ ꯇꯧꯔꯤꯁꯦ ꯇꯣꯝꯕꯤ꯫ ꯅꯣꯏꯒꯤ ꯃꯇꯦꯡꯁꯨ ꯄꯥꯡꯕ ꯉꯝꯗꯦꯗꯣ ꯏꯅꯦꯅ꯫ ꯄꯥꯡꯅꯤꯡꯂꯕꯁꯨ ꯏꯅꯦꯁꯨ ꯎꯄꯥꯏ ꯂꯩꯕ ꯅꯠꯇꯦꯗꯣ꯫ ꯁꯨꯔꯒ ꯆꯥꯕꯅꯤꯗꯣ ꯏꯅꯦꯁꯨ꯫" "ꯈꯪꯗ꯭ꯔꯦ ꯏꯅꯦ, ꯑꯩꯁꯨ ꯀꯔꯤ ꯇꯧꯒꯗꯕꯅꯣ꯫ ꯑꯉꯥꯡꯅ ꯁꯨꯝ ꯁꯨꯝ ꯆꯥꯎꯁꯤꯜꯂꯛꯄꯅꯤ꯫ ꯆꯥꯒꯅꯨ ꯊꯛꯀꯅꯨꯗꯤ ꯌꯥꯗꯦ ꯏꯅꯦ꯫ ꯁꯦꯜꯅꯒ ꯃꯔꯥꯡ ꯀꯥꯏꯅ ꯂꯩꯇꯕꯒ꯫ ꯑꯩꯁꯨ ꯀꯣꯛꯁꯦ ꯁꯥꯕꯅ ꯌꯥꯗ꯭ꯔꯕꯅꯤ꯫ ꯏꯅꯦꯒꯤ ꯄꯣꯠꯐꯝꯗꯒ ꯈꯔ ꯈꯔ ꯂꯥꯛꯎꯅꯦ ꯅꯪꯕꯣ꯫ ꯍꯦꯟꯖꯥꯡ ꯃꯅꯥ ꯃꯁꯤꯡꯒ ꯊꯥꯔꯗꯤ ꯈꯔ ꯄꯨꯔꯛꯎ, ꯏꯅꯦꯅ ꯌꯣꯟꯊꯣꯛꯄꯤꯔꯛꯀꯦ꯫" "ꯍꯣꯏ ꯏꯅꯦ, ꯍꯋꯥꯏ ꯈꯔ ꯊꯥꯔꯤ꯫ ꯑꯗꯨꯒ ꯑꯇꯩ ꯃꯔꯣꯏ ꯃꯄꯥꯡ ꯈꯔꯁꯨ ꯆꯥꯎꯔꯒ ꯏꯅꯦꯒꯤꯗ ꯄꯨꯔꯛꯀꯦ꯫ ꯏꯅꯦꯅ ꯈꯔ ꯌꯣꯟꯕꯤꯔꯛꯎ꯫ ꯑꯗꯨ ꯏꯅꯦ, ꯑꯩꯁꯨ ꯆꯪꯈ꯭ꯔꯒꯦ, ꯃꯇꯝꯁꯦ ꯊꯦꯡꯖꯤꯜꯂꯛꯏ꯫ ꯑꯉꯥꯡꯁꯨ ꯁꯪꯒꯣꯝ ꯊꯛꯅꯤꯡꯉꯝꯃꯅꯤ꯫" "ꯍꯣꯏ, ꯍꯣꯏ, ꯆꯪꯖꯔꯨ, ꯆꯪꯖꯔꯨ꯫ ꯏꯅꯦꯁꯨ ꯆꯠꯈ꯭ꯔꯒꯦ꯫ ꯈꯔ ꯈꯔ ꯂꯥꯛꯎꯀꯣ ꯏꯅꯦꯒꯤꯗ꯫" ꯅꯨꯃꯤꯗꯥꯡꯒꯤ ꯃꯇꯝꯅꯤ꯫ ꯂꯨꯈꯣꯏ ꯊꯕꯛ ꯁꯨꯐꯝꯗꯒꯤ ꯊꯕꯛ ꯋꯥꯅ ꯁꯨꯔꯨꯔꯒ ꯍꯜꯂꯛꯂꯝꯃꯤ꯫ ꯉꯁꯥꯏ ꯃꯈꯩ ꯊꯕꯛ ꯁꯨꯔꯨꯕꯒꯤ ꯋꯥꯔꯕꯁꯤꯡ ꯑꯗꯨ ꯃꯥꯒꯤ ꯄꯤꯛꯂꯤꯕ ꯃꯆꯥꯗꯨ ꯎꯕꯗ ꯂꯨꯈꯣꯏ ꯑꯋꯥꯕ ꯄꯨꯝꯅꯃꯛ ꯀꯥꯎꯊꯣꯛꯆꯗꯨꯅ ꯃꯆꯥ ꯑꯄꯤꯛꯄꯗꯨ ꯂꯛꯅꯗꯨꯅ ꯁꯥꯟꯅꯖꯔꯝꯃꯤ꯫ ꯅꯥꯀꯟꯗ ꯇꯣꯝꯕꯤꯁꯨ ꯆꯥꯛ ꯊꯣꯡꯖꯔꯝꯃꯤ꯫ ꯂꯨꯈꯣꯏꯅ, "ꯀꯔꯤ ꯍꯤꯟꯖꯥꯡꯅꯣꯅꯦ ꯅꯨꯄꯤ, ꯅꯪꯅ ꯊꯣꯡꯉꯤꯕꯗꯨꯕꯣ?" "ꯍꯋꯥꯏ ꯃꯨꯕꯤ ꯈꯔ ꯂꯩꯕꯗꯣ ꯑꯗꯨ ꯍꯦꯛꯇ ꯏꯔꯣꯟꯁꯤꯜꯂꯦ ꯃꯣꯏ ꯃꯄꯥ꯫ ꯑꯗꯣ ꯑꯩ ꯋꯥ ꯑꯃꯇ ꯍꯧꯗꯣꯛꯀꯦ ꯃꯣꯏ ꯃꯄꯥ꯫" "ꯀꯔꯤ ꯋꯥꯅꯣꯅꯦ? ꯁꯦꯜꯒꯤ ꯋꯥꯔꯣ? ꯁꯦꯜꯗꯤ ꯅꯍꯥꯟꯗ ꯂꯧꯈꯤꯕꯒꯤ ꯄꯤꯔꯛꯈꯤꯔꯣꯏꯅꯦ ꯅꯨꯄꯤ ꯅꯪꯕꯣ꯫ ꯅꯪ ꯍꯟꯗꯛꯇꯤ ꯀꯅꯥꯗꯩꯅꯣ ꯀꯅꯥꯗꯩꯅꯣ ꯌꯥꯅ ꯌꯥꯅꯕ ꯁꯤꯜꯂꯨ꯫ ꯑꯩꯈꯣꯏꯒꯤ ꯁꯦꯜ ꯐꯪꯉꯀꯥꯟꯗ ꯑꯃꯨꯛ ꯁꯤꯡꯖꯤꯜꯂꯁꯤ ꯅꯨꯄꯤ꯫ ꯑꯩꯁꯨ ꯎꯄꯥꯏ ꯂꯩꯇ꯭ꯔꯦ꯫" "ꯑꯗꯨꯒꯤ ꯅꯠꯇꯤꯌꯦ ꯃꯣꯏ ꯃꯄꯥ, ꯁꯦꯜꯒꯤ ꯅꯠꯇꯦꯗ꯫ ꯍꯧꯖꯤꯛ ꯂꯧ ꯂꯤꯡꯅꯕ ꯃꯇꯝꯅꯤꯅ ꯑꯩ ꯃꯇꯝ ꯈꯔ ꯌꯨꯝꯗ ꯏꯃꯥꯒꯤ ꯃꯅꯥꯛꯇ ꯑꯉꯥꯡꯁꯦ ꯊꯝꯃꯨꯔꯒ ꯑꯩ ꯈꯨꯂꯪ ꯆꯠꯄ ꯌꯥꯎꯁꯤꯔꯥ ꯍꯥꯏꯅ ꯇꯧꯕꯅꯤ꯫ ꯑꯩꯁꯨ ꯀꯩ ꯁꯨꯒꯗꯕꯅꯣ ꯈꯪꯗ꯭ꯔꯦ꯫ ꯁꯨꯗꯕꯁꯨ ꯌꯥꯗ꯭ꯔꯦ꯫ ꯁꯨꯃꯥꯏꯅ ꯁꯨꯝ ꯂꯩꯔꯕꯗꯤ ꯑꯋꯥꯠꯄꯒꯤ ꯑꯋꯥꯠꯄ ꯉꯥꯛꯇ꯫ ꯌꯨꯝꯁꯦ ꯀꯃꯥꯏꯅ ꯄꯥꯟꯒꯅꯤ ꯑꯁꯨꯝꯅ ꯁꯨꯝ ꯇꯧꯔꯗꯤ?" "ꯃꯃꯥ, ꯀꯩꯅꯣ ꯅꯪꯅ ꯍꯥꯏꯔꯤꯗꯨꯕꯨ? ꯑꯉꯥꯡꯁꯤꯕꯨ ꯀꯃꯥꯏꯅ ꯏꯃꯥꯅ ꯁꯦꯟꯅꯗꯣꯏꯅꯣ? ꯃꯣꯏꯁꯨ ꯑꯍꯜ ꯑꯣꯏꯁꯤꯜꯂꯛꯂꯕꯅꯤꯅꯦ ꯅꯨꯄꯤ꯫ ꯅꯨꯡꯉꯥꯏꯔꯣꯏ ꯅꯪꯅ ꯍꯥꯏꯔꯤꯕ ꯋꯥꯗꯣ꯫ ꯑꯩ ꯑꯗꯨꯝ ꯉꯝꯅꯕ ꯍꯣꯠꯅꯒꯦ꯫ ꯀꯩꯁꯨ ꯈꯜꯂꯨꯅꯨꯗ, ꯑꯩ ꯂꯩꯔꯤꯁꯤꯗꯤ꯫" "ꯈꯟꯗꯕ ꯌꯥꯔꯤꯕꯣ ꯁꯤꯕꯨ, ꯃꯣꯏ ꯃꯄꯥ? ꯃꯈꯣꯏ ꯅꯨꯄꯥꯅ ꯊꯕꯛ ꯋꯥꯅ ꯁꯨꯔꯨꯕꯒꯤ ꯋꯥꯕꯗꯣ ꯑꯩꯁꯨ ꯌꯦꯡꯕ ꯉꯝꯗꯦꯌꯦ ꯅꯨꯄꯥ꯫ ꯅꯪꯒꯤ ꯃꯇꯦꯡ ꯌꯥꯝꯅ ꯄꯥꯡꯅꯤꯡꯉꯦ ꯑꯩꯁꯨ꯫ ꯑꯗꯨꯕꯨ ꯑꯉꯥꯡ ꯑꯁꯤꯅ ꯑꯩ ꯀꯔꯤꯝꯇ ꯍꯦꯛ ꯄꯥꯡꯕ ꯉꯝꯗ꯭ꯔꯦ꯫ ꯑꯩꯁꯨ ꯌꯥꯝꯅꯗꯤ ꯄꯥꯡꯅꯤꯡꯉꯤ꯫" "ꯅꯪꯁꯨ ꯂꯥꯏꯔꯕ ꯑꯩꯒꯤ ꯅꯥꯛꯇ ꯂꯥꯛꯄꯗꯒꯤ ꯌꯥꯝ ꯋꯥꯔꯦꯀꯣ ꯃꯃꯥ꯫ ꯅꯣꯡꯃ ꯅꯠꯇ꯭ꯔꯒ ꯅꯣꯡꯃꯗꯤ ꯑꯩꯅ ꯅꯪꯕꯨ ꯁꯣꯏꯗꯅ ꯅꯨꯡꯉꯥꯏꯅ ꯊꯝꯒꯅꯤ꯫ ꯅꯃꯥ ꯅꯆꯥꯕꯨ ꯑꯩꯅ ꯑꯋꯥꯠꯄ ꯑꯃꯠꯇ ꯂꯩꯇꯅ ꯅꯨꯡꯉꯥꯏꯅ ꯊꯝꯒꯅꯤ꯫ ꯅꯪ ꯍꯧꯖꯤꯛꯇꯤ ꯋꯥꯔꯁꯨ ꯋꯥꯅ ꯃꯇꯝ ꯈꯔꯗꯤ ꯈꯥꯡꯉꯨ ꯅꯨꯄꯤ꯫ ꯑꯗꯨꯕꯨ ꯑꯉꯥꯡꯁꯦ ꯏꯃꯥꯒꯤ ꯃꯅꯥꯛꯇ ꯊꯝꯗꯨꯅ ꯅꯪ ꯊꯕꯛ ꯆꯠꯀꯦ ꯍꯥꯏꯕꯗꯨꯗꯤ ꯌꯥꯔꯣꯏꯀꯣ꯫ ꯃꯗꯨ ꯐꯖꯕ ꯊꯕꯛ ꯅꯠꯇꯦ꯫ ꯑꯩ ꯂꯩꯅ ꯂꯩꯅ ꯏꯃꯥ ꯍꯣꯏꯅ ꯂꯥꯟꯅ ꯈꯟꯈꯤꯅꯤ ꯃꯗꯨ ꯇꯧꯕꯗꯣ꯫" "ꯍꯣꯏ, ꯃꯣꯏ ꯃꯄꯥꯅ ꯌꯥꯅꯤꯡꯗ꯭ꯔꯕꯗꯤ ꯀꯩꯁꯨ ꯀꯥꯏꯗꯦꯗ꯫ ꯑꯩꯁꯨ ꯁꯨꯝ ꯁꯦꯜ ꯊꯣꯛꯄ ꯊꯕꯛ ꯈꯔꯗꯤ ꯇꯧꯅꯤꯡꯗꯅ ꯍꯥꯏꯕꯅꯤ꯫ ꯑꯩ ꯀꯩꯅꯣ ꯀꯩꯅꯣ ꯑꯇꯣꯞꯄ ꯑꯣꯏꯅ ꯌꯦꯡꯂꯒꯦ꯫ ꯏꯅꯦ ꯇꯥꯃꯨꯅꯁꯨ ꯃꯣꯏꯗ ꯃꯅꯥ ꯃꯁꯤꯡ ꯄꯥꯜꯂꯒ ꯄꯨꯔꯛꯑꯣ ꯍꯥꯏꯅ ꯍꯥꯏꯕꯅꯤ꯫ ꯃꯥꯅ ꯃꯥꯒꯤ ꯄꯣꯠꯐꯝꯗ ꯀꯩꯊꯦꯜꯗ ꯌꯣꯟꯕꯤꯔꯛꯀꯦ ꯍꯥꯏ꯫" ꯑꯁꯨꯝꯅ ꯍꯥꯏꯅꯔꯕ ꯃꯇꯨꯡ ꯇꯣꯝꯕꯤ ꯆꯥꯛ ꯂꯣꯏꯔꯗꯨꯅ ꯃꯥꯒꯤ ꯅꯨꯄꯥ ꯂꯨꯈꯣꯏꯒꯤ ꯆꯥꯛ ꯑꯗꯨ ꯍꯥꯟꯅ ꯊꯤꯔꯗꯨꯅ ꯊꯥꯡꯗꯣꯛꯆꯔꯝꯃꯤ꯫ ꯂꯨꯈꯣꯏꯁꯨ ꯆꯥꯛ ꯑꯗꯨ ꯆꯥꯔꯗꯨꯅ ꯉꯥꯏꯍꯥꯛ ꯂꯩꯔꯕ ꯃꯇꯨꯡ ꯄꯣꯊꯥꯕ ꯆꯪꯈꯤꯔꯝꯃꯤ꯫ ꯑꯁꯨꯝꯅ ꯑꯁꯨꯝ ꯍꯧꯖꯤꯟꯈꯤꯕꯅ ꯇꯣꯝꯕꯤ ꯃꯇꯝ ꯈꯔꯒꯤ ꯃꯇꯨꯡꯗ ꯃꯥꯅ ꯊꯥꯖꯕ ꯃꯅꯥ ꯃꯁꯤꯡꯁꯤꯡ ꯑꯗꯨ ꯄꯥꯟꯕ ꯍꯧꯔꯗꯨꯅ ꯈꯔ ꯈꯔ ꯍꯦꯛꯇꯨꯅ ꯇꯥꯃꯨꯗ ꯌꯣꯟꯕꯤꯅꯕ ꯍꯥꯏꯗꯨꯅ ꯄꯤꯔꯝꯃꯤ꯫ ꯇꯥꯃꯨꯁꯨ ꯇꯣꯝꯕꯤꯅ ꯄꯤꯔꯛꯄ ꯃꯅꯥ ꯃꯁꯤꯡꯁꯤꯡ ꯑꯗꯨ ꯌꯣꯟꯊꯣꯛꯇꯨꯅ ꯇꯣꯝꯕꯤ ꯏꯃꯨꯡꯒꯤ ꯃꯀꯨꯞ ꯃꯇꯥ ꯄꯨꯅꯔꯝꯃꯤ꯫ ꯅꯣꯡꯃꯒꯤ ꯅꯨꯃꯤꯠꯅꯤ꯫ ꯇꯣꯝꯕꯤ ꯍꯋꯥꯏꯆꯥꯔ ꯃꯌꯣꯝ ꯈꯔ ꯈꯥꯎꯗ ꯍꯥꯞꯇꯨꯅ ꯃꯆꯥ ꯑꯄꯤꯛꯄꯗꯨ ꯄꯣꯠꯁꯤꯟꯗꯨꯅ ꯌꯣꯟꯕ ꯆꯠꯂꯝꯃꯤ꯫ ꯁꯨꯝ ꯌꯣꯜꯂꯨꯕꯗꯨꯅ ꯃꯌꯣꯝ ꯑꯅꯤꯈꯛꯇꯃꯛ ꯉꯥꯏꯔꯝꯃꯤ꯫ ꯇꯣꯝꯕꯤꯅ ꯃꯥꯅ ꯍꯜꯂꯛꯄꯒꯤ ꯂꯝꯕꯤꯗ ꯊꯪꯅꯕꯒꯤ ꯃꯆꯦ ꯊꯔꯣꯒ ꯊꯦꯡꯅꯔꯝꯃꯤ꯫ "ꯑꯦ, ꯇꯣꯝꯕꯤꯌꯥ, ꯅꯪꯗꯤ ꯀꯗꯥꯏ ꯆꯠꯂꯨꯔꯤꯕ ꯑꯌꯨꯛꯁꯤꯗ? ꯑꯉꯥꯡꯁꯨ ꯌꯥꯎꯔꯤꯅꯦ꯫ ꯅꯠꯇꯦ, ꯈꯥꯎꯋꯣ ꯀꯔꯤ? ꯀꯗꯥꯏꯗꯒꯤ ꯍꯜꯂꯛꯏꯅꯣ ꯅꯪꯕꯣ?" "ꯏꯆꯦ, ꯍꯋꯥꯏꯖꯥꯔ ꯌꯣꯜꯂꯨꯕꯅꯦ ꯑꯋꯥꯡꯂꯣꯝꯗ꯫ ꯑꯌꯨꯛꯇ ꯑꯣꯏꯅ ꯆꯠꯂꯦ ꯑꯩꯗꯤ ꯍꯋꯥꯏꯖꯥꯔ ꯌꯣꯟꯕꯁꯦ ꯏꯆꯦ꯫" "ꯍꯩꯃꯥ, ꯅꯪꯕꯨ ꯍꯋꯥꯏꯖꯥꯔꯒ ꯌꯣꯟꯕ ꯆꯠꯂꯕ꯭ꯔꯣ? ꯈꯪꯕꯨ ꯈꯪꯗꯦꯅꯦ ꯑꯩꯗꯤ꯫ ꯑꯗꯣ ꯅꯪꯒꯤ ꯍꯋꯥꯏꯗꯨꯕꯨ ꯌꯥꯎꯗ꯭ꯔꯕ꯭ꯔꯣ? ꯑꯩꯒꯤꯁꯨ ꯑꯃꯠꯇ ꯄꯤꯔꯝꯃꯨꯗꯅ꯫" "ꯃꯌꯣꯝ ꯑꯅꯤꯗꯤ ꯌꯥꯎꯔꯤꯌꯦ ꯏꯆꯦ꯫ ꯁꯤꯗꯒꯤ ꯏꯆꯦꯒꯤ ꯑꯃ ꯄꯤꯔꯝꯃꯒꯦ ꯏꯆꯦ꯫" "ꯑꯣꯍꯣ, ꯑꯅꯤ ꯌꯥꯎꯔꯤ ꯍꯥꯏꯕ? ꯑꯗꯨꯗꯤꯅꯦ, ꯑꯅꯤꯃꯛ ꯂꯣꯏꯅ ꯄꯤꯁꯤꯜꯂꯝꯃꯨ ꯏꯆꯦꯗ꯫ ꯏꯆꯦ ꯑꯅꯤꯃꯛ ꯂꯧꯍꯧꯔꯒꯦ꯫ ꯆꯒꯦꯝꯗꯨꯝ ꯄꯣꯝꯊꯣꯛꯀꯦ ꯏꯆꯦ ꯉꯁꯤꯗꯤ꯫ ꯐꯅꯗꯨꯝ ꯇꯥꯟ ꯆꯥꯔꯦꯅꯦ꯫ ꯑꯣꯟꯊꯣꯛꯅ ꯆꯒꯦꯝ ꯄꯣꯝꯕ ꯆꯥꯅꯤꯡ ꯆꯥꯅꯤꯡ ꯂꯩꯔꯛꯏꯕꯁꯦ ꯀꯨꯏꯔꯕꯅꯤ꯫ ꯑꯗꯣ ꯁꯦꯜꯒꯗꯤ ꯌꯥꯎꯗꯦꯀꯣ ꯏꯆꯦ꯫ ꯅꯪꯒ ꯑꯁꯨꯝꯅ ꯊꯦꯡꯅꯅꯤꯁꯨ ꯈꯪꯗꯕꯅꯤꯅ ꯁꯦꯜꯒ ꯑꯃꯠꯇ ꯄꯨꯔꯛꯇꯦ꯫ ꯌꯥꯔꯦꯅꯤꯗ ꯏꯆꯦ ꯁꯦꯜꯒ ꯏꯆꯦꯒꯤꯗꯤ꯫ ꯏꯆꯦ ꯍꯣꯏꯗꯒꯤ ꯀꯃꯥꯏꯅ ꯁꯦꯜ ꯂꯧꯗꯣꯏꯅꯣ? ꯁꯦ ꯏꯆꯦ, ꯃꯌꯣꯝ ꯑꯅꯤꯁꯦ ꯂꯧꯕꯤꯍꯧꯔꯣ ꯏꯆꯦ꯫ ꯑꯩꯁꯨ ꯐꯤꯔꯣꯟ ꯁꯨꯒꯗꯕ ꯊꯕꯛ ꯈꯔꯁꯨ ꯂꯩꯍꯧꯔꯤ꯫ ꯑꯃꯨꯛꯇ ꯂꯣꯏꯁꯤꯜꯂꯨꯈꯤꯒꯦ꯫ ꯃꯇꯝꯁꯦ ꯑꯥ ꯌꯧꯈ꯭ꯔꯦ ꯏꯆꯦ꯫ ꯑꯩ ꯑꯃꯨꯛ ꯆꯠꯆꯈ꯭ꯔꯒꯦꯀꯣ ꯏꯆꯦ꯫ ꯍꯣ ꯍꯣ, ꯆꯪꯖꯔꯨ, ꯆꯪꯖꯔꯨ꯫ ꯏꯆꯦꯁꯨ ꯆꯪꯉꯦꯀꯣ꯫ ꯑꯁꯨꯝꯅ ꯊꯔꯣ ꯇꯣꯝꯕꯤꯗꯒꯤ ꯇꯧꯁꯤꯟꯅꯗꯨꯅ ꯁꯦꯜ ꯑꯃꯠꯇ ꯄꯤꯗꯅ ꯍꯋꯥꯏꯖꯥꯔ ꯑꯅꯤꯃꯛ ꯂꯣꯏꯅ ꯂꯧꯍꯧꯔꯝꯃꯤ꯫ ꯇꯣꯝꯕꯤꯗꯤ ꯀꯩꯁꯨ ꯈꯟꯖꯤꯜꯂꯨꯕ ꯇꯧꯗꯦ꯫ ꯑꯗꯨꯕꯨ ꯊꯔꯣꯗꯤ ꯃꯕꯨꯛ ꯌꯥꯝꯅ ꯂꯨꯕ, ꯃꯤ ꯄꯤꯖꯅꯤꯡꯗꯕꯤ ꯃꯧꯅꯤ꯫ ꯂꯩꯔꯕꯁꯨ ꯂꯩꯇꯕ ꯁꯥꯗꯨꯅ ꯂꯩꯇꯦ ꯉꯥꯛꯇꯅꯤ ꯃꯥꯅ ꯇꯣꯝꯕꯤꯗ ꯍꯥꯏꯔꯤꯕꯁꯤ꯫ ꯑꯁꯨꯝꯅ ꯊꯔꯣꯗꯤ ꯃꯤꯉꯣꯟꯗꯒꯤ ꯇꯧꯁꯤꯟ ꯇꯧꯁꯤꯟꯅꯗꯨꯅ ꯂꯧꯊꯣꯛꯇꯨꯅ ꯆꯥꯊꯣꯛ ꯊꯛꯇꯣꯛꯄꯗꯤ ꯌꯥꯝꯅ ꯍꯩꯔꯝꯃꯤ꯫ ꯅꯣꯡꯃꯒꯤ ꯅꯨꯃꯤꯠꯅꯤ꯫ ꯂꯨꯈꯣꯏ ꯊꯕꯛ ꯁꯨꯕ ꯍꯜꯂꯛꯄꯒꯤ ꯂꯝꯕꯤꯗ ꯃꯈꯣꯏ ꯈꯨꯜꯒꯤ ꯁꯦꯜ ꯌꯥꯝꯅ ꯄꯥꯏꯕ ꯀꯨꯟꯖꯣꯒ ꯊꯦꯡꯅꯔꯝꯃꯤ꯫ ꯀꯨꯟꯖꯣꯅ, "ꯍꯩ, ꯂꯨꯈꯣꯏ, ꯂꯨꯈꯣꯏ ꯅꯠꯇ꯭ꯔꯣ ꯅꯪꯕꯨ? ꯅꯪꯗꯤ ꯀꯗꯥꯏ ꯆꯠꯂꯨꯔꯤꯕ?" "ꯃꯥꯃ, ꯃꯥꯅꯦ, ꯃꯥꯅꯦ, ꯑꯩ ꯂꯨꯈꯣꯏꯅꯤ ꯃꯥꯃ꯫ ꯃꯥꯃ, ꯑꯩꯁꯦ ꯊꯪꯅꯕ ꯈꯨꯜꯗ ꯊꯕꯛ ꯁꯨꯕ ꯆꯠꯂꯨꯕꯅꯤ ꯃꯥꯃ꯫" "ꯀꯗꯣꯝꯗ ꯆꯠꯂꯨꯕꯅꯣ ꯃꯥꯃꯕꯣ?" "ꯅꯪ ꯃꯥꯃꯁꯦ ꯅꯪꯒ ꯊꯦꯡꯅꯕ ꯇꯥꯟ ꯑꯣꯟꯊꯣꯛꯅ ꯆꯥꯔꯤ꯫ ꯑꯩꯒꯤ ꯉꯥ ꯐꯥꯝ ꯑꯃ ꯂꯩꯕꯗꯨ ꯈꯪꯉꯤꯗꯅ, ꯃꯗꯨ ꯍꯥꯀꯨꯝꯗꯤ ꯏꯁꯤꯡ ꯀꯪꯕꯒ ꯀꯩꯒ ꯉꯥ ꯊꯥꯗꯗ꯭ꯔꯦꯅꯦꯍꯦ꯫ ꯑꯗꯣ ꯀꯨꯝꯁꯤꯗꯤ ꯉꯥ ꯈꯔ ꯊꯥꯗꯒꯦ ꯈꯜꯂꯤꯅꯦ ꯅꯪ ꯃꯥꯃꯁꯦ꯫ ꯑꯗꯣ ꯐꯥꯝꯗꯣ ꯅꯥꯄꯤ ꯁꯤꯡꯕꯤ ꯉꯥꯛꯇ ꯉꯥꯏꯔꯦꯅꯦ ꯂꯨꯈꯣꯏꯕꯣ꯫ ꯅꯪꯕꯨ ꯃꯤ ꯑꯃꯅꯤ ꯇꯧꯔꯒ ꯑꯃꯨꯛꯇ ꯁꯦꯡꯒꯦꯔꯣ ꯅꯪꯕꯨ? ꯁꯦꯜꯒ ꯑꯗꯨꯝ ꯌꯥꯝꯅ ꯄꯤꯅꯤꯗ꯫ ꯑꯊꯨꯕꯗ ꯁꯦꯡꯕꯗꯤ ꯄꯥꯝꯕ ꯅꯪ ꯃꯥꯃꯁꯦ꯫ ꯃꯤ ꯑꯃꯅꯤ ꯎꯅꯔꯨꯕꯅꯤ꯫ ꯑꯗꯨꯁꯨ ꯁꯪꯗꯦ, ꯐꯔꯛ ꯇꯥꯔꯅꯤ ꯍꯥꯏꯅ ꯍꯥꯏꯗꯣꯔꯛꯄ ꯇꯧꯔꯤꯁꯤ꯫ ꯑꯗꯨꯒꯤꯅꯤꯅꯦ ꯏꯕꯣ, ꯅꯪ ꯃꯥꯃ ꯃꯤ ꯎꯅꯔꯨꯔꯤꯕꯅꯤꯅꯦ꯫" "ꯃꯥꯃ, ꯍꯌꯦꯡꯗꯤ ꯑꯩ ꯊꯕꯛ ꯂꯣꯏꯁꯤꯟꯒꯗꯕ ꯑꯃ ꯂꯩꯔꯤ꯫ ꯑꯗꯨꯅ ꯍꯌꯦꯡꯁꯤꯗꯤ ꯐꯔꯛ ꯇꯥꯒꯗꯕ ꯃꯥꯜꯂꯤ꯫ ꯑꯗꯣ ꯃꯥꯃꯅ ꯑꯊꯨꯕꯒꯤ ꯑꯣꯏꯔꯗꯤ ꯑꯩ ꯍꯌꯦꯡꯃꯛꯇꯤ ꯉꯝꯃꯣꯏꯕ ꯃꯥꯃ꯫ ꯑꯗꯣ ꯍꯌꯦꯡ ꯃꯊꯪꯒꯨꯝꯕꯗꯤ ꯌꯥꯒꯗ꯭ꯔꯥ ꯃꯥꯃ?" "ꯑꯣ, ꯍꯣ ꯍꯣ ꯍꯣꯏ꯫ ꯅꯪꯅ ꯍꯌꯦꯡ ꯃꯊꯪꯁꯦ ꯁꯣꯏꯗꯅ ꯉꯝꯒꯗꯕ ꯑꯣꯏꯔꯕꯗꯤ ꯑꯩ ꯑꯇꯣꯞꯄ ꯃꯤꯗ ꯍꯥꯏꯔꯔꯣꯏꯒꯦꯀꯣ ꯂꯨꯈꯣꯏ꯫ ꯅꯪꯅ ꯈꯔ ꯐꯅꯕ ꯇꯧ꯫ ꯑꯗꯨ ꯅꯪꯕꯨ ꯅꯊꯟꯇꯅ ꯌꯥꯒꯗ꯭ꯔꯅꯦ? ꯅꯪ ꯅꯊꯟꯇ ꯉꯝꯗꯣꯔꯤꯕ꯭ꯔꯣ ꯅꯪꯕꯨ?" "ꯃꯥꯃ, ꯑꯩꯁꯨ ꯏꯊꯟꯗꯗꯤ ꯈꯔ ꯋꯥꯒꯗꯕ ꯃꯥꯜꯂꯤ꯫ ꯑꯗꯣ ꯑꯩꯒꯤ ꯃꯔꯨꯞ ꯄꯤꯁꯛꯀ ꯑꯃꯨꯛꯇ ꯋꯥꯔꯤ ꯁꯥꯟꯅꯗꯨꯅ ꯍꯪꯈꯤꯒꯦ ꯃꯥꯃ꯫ ꯃꯥꯅ ꯌꯥꯔꯛꯑꯗꯤ ꯑꯩꯈꯣꯏꯅꯤ ꯑꯗꯨꯝ ꯁꯨꯖꯒꯦ꯫ ꯑꯗꯨꯒ ꯌꯥꯔꯛꯇ꯭ꯔꯒ ꯋꯥꯔꯁꯨ ꯋꯥꯅ ꯑꯩ ꯏꯊꯟꯗ ꯑꯗꯨꯝ ꯁꯦꯡꯉꯒꯦ꯫ ꯑꯗꯣ ꯃꯥꯁꯨ ꯌꯥꯔꯛꯀꯗꯕꯗꯤ ꯃꯥꯜꯂꯤꯗ ꯃꯥꯃ꯫ ꯑꯩꯅ ꯐꯅꯕ ꯑꯗꯨꯝ ꯁꯤꯜꯂꯒꯦ꯫ ꯀꯩꯁꯨ ꯋꯥꯕꯤꯔꯨꯅꯨꯗ ꯃꯥꯃ꯫ ꯍꯣꯏ, ꯍꯣꯏ, ꯐꯔꯦ ꯑꯗꯨꯗꯤ꯫ ꯅꯪꯅ ꯐꯅꯕ ꯈꯔ ꯁꯤꯜꯂꯨꯀꯣ ꯑꯗꯨꯗꯤ ꯂꯨꯈꯣꯏ꯫ ꯑꯩ ꯑꯇꯣꯞꯄ ꯃꯤ ꯑꯃꯃꯨꯛ ꯊꯤꯔꯔꯣꯏꯀꯣ ꯑꯗꯨꯗꯤ꯫ ꯌꯥꯝ ꯐꯔꯦꯗ ꯅꯪꯒ ꯊꯦꯡꯅꯕꯁꯦ꯫ ꯁꯦ, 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 ꯁꯦ꯫ ꯁꯦꯜ ꯈꯔꯁꯦ ꯍꯥꯟꯅ ꯄꯥꯏꯁꯤꯜꯂꯨ꯫ ꯌꯥꯝꯕꯨꯗꯤ ꯌꯥꯝꯗ꯭ꯔꯦ, ꯑꯗꯨ ꯈꯔꯁꯦ ꯍꯥꯟꯅ ꯂꯧ꯫ ꯑꯋꯥꯠꯄꯗꯨꯅ ꯍꯌꯦꯡ ꯃꯊꯪ ꯊꯕꯛ ꯂꯣꯏꯔꯒ ꯑꯃꯨꯛ ꯍꯥꯞꯄꯛꯑꯒꯦ꯫ ꯑꯗꯣ ꯅꯪ ꯍꯌꯦꯡ ꯃꯊꯪꯗꯣ ꯁꯣꯏꯕꯗꯤ ꯌꯥꯔꯣꯏꯀꯣ ꯂꯨꯈꯣꯏ꯫ ꯅꯪꯅ ꯁꯣꯏꯗꯅꯕ ꯈꯔ ꯇꯧꯔꯣ꯫ ꯃꯥꯃ ꯅꯪꯉꯣꯟꯗ ꯁꯤꯟꯅꯔꯕꯅꯤ꯫ ꯑꯁꯨꯝꯅ ꯍꯥꯏꯅꯔꯗꯨꯅ ꯀꯨꯟꯖꯣꯁꯨ ꯆꯠꯈꯤꯔꯝꯃꯤ꯫ ꯑꯗꯨꯒ ꯂꯨꯈꯣꯏꯁꯨ ꯃꯌꯨꯝꯗ ꯆꯠꯇꯕ ꯃꯈꯩ ꯃꯥꯒꯤ ꯃꯔꯨꯞ ꯄꯤꯁꯛ ꯍꯣꯏꯗ ꯍꯥꯟꯅ ꯆꯠꯇꯨꯅ ꯊꯕꯛꯀꯤ ꯋꯥꯔꯤꯗꯨ ꯁꯥꯟꯅꯔꯝꯃꯤ꯫ ꯑꯁꯣꯝꯗꯅ ꯇꯣꯝꯕꯤꯗꯨ ꯆꯥꯛ ꯏꯁꯤꯡ ꯂꯣꯏꯔꯗꯨꯅ ꯃꯥꯒꯤ ꯃꯄꯨꯔꯣꯏꯕ ꯂꯨꯈꯣꯏꯒꯤ ꯃꯈꯣꯡ ꯃꯈꯨꯠ ꯍꯥꯝꯅꯅꯕ ꯏꯁꯤꯡ ꯂꯨꯝꯖꯔꯝꯃꯤ꯫ ꯄꯤꯛꯂꯤꯕ ꯃꯆꯥꯅꯨꯄꯥꯗꯨ ꯁꯨꯝ ꯄꯣꯔꯝꯕꯗꯒꯤ ꯇꯨꯝꯊꯈꯤꯔꯗꯨꯅ ꯃꯃꯥꯅ ꯐꯃꯨꯡꯗ ꯍꯤꯞꯍꯜꯂꯝꯃꯤ꯫ ꯉꯥꯏꯍꯥꯛ ꯂꯩꯔꯕ ꯃꯇꯨꯡ ꯂꯨꯈꯣꯏꯁꯨ ꯍꯜꯂꯛꯑꯝꯃꯤ꯫ ꯇꯣꯝꯕꯤꯅ, "ꯃꯣꯏ ꯃꯄꯥ ꯍꯟꯕꯤꯔꯛꯑꯕ꯭ꯔꯣ? ꯉꯁꯤꯗꯤ ꯌꯥꯝ ꯊꯦꯡꯉꯤ, ꯀꯩꯗꯧꯔꯒꯦ? ꯉꯁꯥꯏ ꯑꯩꯅ ꯆꯥꯛꯀ ꯂꯣꯏꯔꯗꯨꯅ ꯂꯩꯔꯕꯅꯤ꯫ ꯈꯣꯡ ꯈꯨꯠ ꯍꯥꯝꯅꯅꯕ ꯏꯁꯤꯡꯁꯨ ꯑꯩꯅ ꯂꯣꯏꯅ ꯂꯨꯝꯃꯕꯅꯤ꯫ ꯑꯩ ꯏꯁꯤꯡꯗꯣ ꯍꯩꯗꯣꯛꯆꯔꯛꯑꯒꯦ ꯃꯈꯣꯏ ꯃꯄꯥ꯫" "ꯍꯣꯏ, ꯍꯣꯏ, ꯏꯁꯤꯡꯗꯣ ꯈꯨꯗꯦꯡꯗ ꯑꯣꯏꯅ ꯍꯩꯗꯣꯔꯛꯑꯣ꯫ ꯊꯕꯛꯄꯨꯅꯤ ꯐꯅ ꯉꯜꯂꯤꯉꯩꯗ ꯍꯜꯂꯛꯄꯅꯦ ꯑꯩꯁꯦ꯫ ꯂꯝꯕꯤꯗ ꯃꯥꯃ ꯀꯨꯟꯖꯣꯗꯣ ꯊꯦꯡꯅꯗꯨꯅ ꯋꯥꯔꯤꯃꯨꯛ ꯁꯥꯟꯅꯗꯨꯅ ꯉꯥꯏꯍꯥꯛ ꯂꯩꯊꯣꯛꯎꯔꯦ꯫ ꯃꯥꯒꯤ ꯉꯥꯒꯤ ꯐꯥꯝ ꯑꯆꯧꯕ ꯑꯃ ꯂꯩꯕꯗꯣ, ꯑꯗꯨ ꯁꯦꯡꯗꯣꯛꯅꯕ ꯍꯥꯏꯔꯤ꯫ ꯑꯗꯨꯒꯤ ꯋꯥꯔꯤ ꯇꯧꯗꯨꯅ ꯂꯩꯔꯤꯉꯩꯗ ꯊꯦꯡꯗꯣꯛꯈ꯭ꯔꯦ꯫ ꯑꯗꯩ ꯑꯃꯨꯛ ꯏꯇꯥꯎ ꯄꯤꯁꯛ ꯈꯣꯏꯗ ꯑꯃꯨꯛ ꯆꯠꯇꯨꯅ ꯋꯥꯔꯤ ꯁꯥꯟꯅꯔꯨꯕꯅꯤ꯫ ꯑꯩꯁꯨ ꯆꯥꯛꯀ ꯂꯥꯝꯃꯕꯅꯤ꯫" "ꯐꯔꯦꯗ ꯑꯗꯨꯗꯤ, ꯑꯉꯥꯡꯒꯤ ꯁꯪꯒꯣꯝꯁꯨ ꯂꯣꯏꯁꯤꯜꯂꯤ, ꯑꯗꯩ ꯆꯦꯡꯁꯨ ꯂꯩꯇ꯭ꯔꯕꯅꯤ꯫ ꯁꯦꯜꯁꯨ ꯐꯪꯗ꯭ꯔꯤꯕꯅꯤꯅ ꯑꯗꯨꯅ ꯈꯔ ꯍꯥꯟꯅ ꯍꯦꯛ ꯁꯤꯖꯤꯟꯅꯔꯁꯤ꯫" "ꯍꯩ, ꯁꯦꯜ ꯍꯥꯏꯔꯒ ꯁꯦꯜ ꯈꯔ ꯍꯥꯟꯅ ꯄꯤꯔꯝꯃꯕꯅꯤ꯫ ꯑꯩꯗꯤ ꯀꯥꯎꯕ ꯀꯥꯎꯏꯅꯦ꯫ ꯁꯦ, ꯁꯦ, ꯁꯤ ꯂꯧꯁꯤꯜꯂꯨ꯫ ꯉꯁꯥꯏ ꯂꯝꯕꯤꯗ ꯁꯤ ꯍꯥꯟꯅ ꯂꯧꯍꯧꯔꯣ ꯍꯥꯏꯗꯅ ꯂꯝꯕꯤꯗ ꯋꯥꯔꯤ ꯁꯥꯟꯅꯕ ꯂꯣꯏꯔꯀꯥꯟꯗ ꯃꯥꯃꯅ ꯄꯤꯔꯝꯕꯅꯤ꯫" ꯑꯁꯤ ꯍꯥꯏꯔꯗꯨꯅ ꯁꯦꯜ ꯑꯗꯨ ꯂꯧꯊꯣꯛꯇꯨꯅ ꯂꯨꯈꯣꯏꯅ ꯃꯥꯒꯤ ꯅꯨꯄꯤ ꯇꯣꯝꯕꯤꯗ ꯁꯦꯜ ꯑꯗꯨ ꯁꯤꯟꯅꯔꯝꯃꯤ꯫ ꯑꯁꯨꯝꯅ ꯂꯨꯈꯣꯏ ꯃꯇꯝ ꯈꯔ ꯑꯐꯪ ꯑꯐꯪꯕ ꯊꯕꯛ ꯏꯪꯈꯥꯡ ꯁꯨꯗꯨꯅ, ꯑꯋꯥꯕ ꯀꯌꯥ ꯑꯃ ꯈꯥꯡꯗꯨꯅ, ꯃꯇꯨꯒꯤ ꯃꯆꯥꯒꯤꯗꯃꯛ ꯈꯟꯗꯨꯅ ꯃꯥ ꯈꯥꯡꯖꯔꯝꯃꯤ꯫ ꯂꯨꯈꯣꯏ ꯃꯥꯅ ꯐꯅ ꯁꯨ ꯅꯣꯝꯖꯔꯕꯁꯨ, ꯐꯪꯖꯔꯛꯏꯕ ꯁꯦꯜ ꯈꯔꯗꯨꯅ ꯃꯆꯥꯒꯤ ꯏꯃꯨꯡꯒꯤ ꯃꯦꯟꯕꯗꯤ ꯀꯣꯟꯅꯖꯔꯝꯗꯦ꯫ ꯁꯨꯔꯤꯕ ꯊꯕꯛꯇꯨꯁꯨ ꯁꯦꯜ ꯀꯔꯤꯁꯨ ꯌꯥꯝꯅ ꯐꯪꯖꯕ ꯅꯠꯇꯦ꯫ ꯑꯗꯨꯅ ꯇꯣꯝꯕꯤꯁꯨ ꯃꯥꯅ ꯉꯝꯖꯕ ꯍꯋꯥꯏꯖꯥꯔ ꯌꯣꯟꯗꯨꯅ, ꯃꯅꯥ ꯃꯁꯤꯡ ꯊꯥꯗꯨꯅ ꯌꯣꯜꯂꯒ ꯈꯔ ꯑꯗꯨꯛꯇꯤ ꯃꯦꯟꯖꯔꯝꯃꯤ꯫ ꯃꯈꯣꯏ ꯑꯅꯤꯒꯤ ꯃꯇꯦꯡ ꯄꯥꯡꯅꯕ ꯀꯅꯥꯁꯨ ꯂꯩꯔꯝꯗꯦ꯫ ꯑꯗꯨꯅ ꯃꯈꯣꯏ ꯑꯅꯤ ꯌꯥꯝꯅ ꯋꯥꯖꯔꯝꯃꯤ꯫ ꯅꯣꯡꯃ ꯇꯣꯝꯕꯤ ꯑꯗꯨ ꯍꯦꯟꯖꯥꯡ ꯅꯥꯄꯤ ꯈꯔ ꯄꯨꯗꯨꯅ ꯇꯥꯃꯨ ꯍꯣꯏꯗ ꯆꯠꯇꯨꯅ ꯌꯣꯟꯅꯕꯒꯤ ꯄꯤꯔꯨꯒꯦ ꯍꯥꯏꯗꯨꯅ ꯊꯣꯛꯂꯛꯂꯝꯃꯤ꯫ ꯊꯣꯛꯂꯛꯄꯗ ꯊꯔꯣꯒ ꯊꯦꯡꯅꯔꯝꯃꯤ꯫ "ꯏ, ꯇꯣꯝꯕꯤ, ꯀꯗꯥꯏꯗꯒꯤ ꯌꯦꯟꯗꯦꯝꯅꯣ ꯅꯪꯒꯤꯗꯨꯕꯣ? ꯑꯣꯟꯊꯣꯛꯅꯁꯨ ꯐꯖꯔꯦꯗ ꯏꯕꯦꯝꯃ꯫ ꯏꯔꯣꯜꯂꯒ ꯆꯥꯔꯗꯤ ꯌꯥꯝ ꯍꯥꯎꯅꯤꯌꯦ꯫ ꯅꯠꯇꯦ, ꯀꯗꯥꯏꯗꯒꯤ ꯂꯩꯔꯛꯏꯅꯣ ꯑꯗꯨꯕꯣ? ꯂꯩꯔꯛꯄꯗꯤ ꯃꯥꯟꯗꯦ, ꯌꯥꯝ ꯌꯥꯝꯃꯤ ꯅꯪꯒꯤꯗꯣ꯫ ꯑꯗꯨꯛ ꯌꯥꯝ ꯌꯥꯝꯕꯗꯨ ꯅꯣꯏꯅ ꯀꯃꯥꯏꯅ ꯂꯩꯗꯣꯏꯅꯣ? ꯃꯤꯅꯒ ꯄꯤꯔꯛꯏꯔꯣ ꯅꯪꯒꯤ ꯌꯦꯟꯗꯦꯝꯁꯤꯡꯗꯨꯕꯣ? ꯌꯥꯝ ꯐꯖꯩ ꯍꯥꯏꯋꯥꯅꯤ ꯇꯣꯝꯕꯤ ꯅꯪꯕꯣ꯫" "ꯏꯆꯦ, ꯌꯦꯟꯗꯦꯝꯁꯤꯡ ꯑꯁꯤ ꯂꯩꯔꯛꯄ ꯅꯠꯆꯗꯤꯌꯦ ꯏꯆꯦ꯫ ꯑꯩꯈꯣꯏ ꯌꯨꯝꯗ ꯑꯩꯅ ꯊꯥꯖꯕꯅꯤ ꯏꯆꯦ꯫ ꯏꯆꯦ ꯇꯥꯃꯨꯗ ꯌꯣꯜꯂꯨꯅꯕꯒꯤ ꯄꯤꯔꯨꯒꯦ ꯍꯥꯏꯗꯨꯅ ꯃꯣꯏꯗ ꯆꯠꯂꯨꯒꯦ ꯇꯧꯕꯅꯤ ꯏꯆꯦ꯫ ꯑꯩꯒꯤ ꯃꯅꯥ ꯃꯁꯤꯡ ꯈꯔ ꯊꯥꯔꯒ ꯃꯣꯏꯗ ꯆꯠꯇꯨꯅ ꯍꯦꯛ ꯍꯦꯛ ꯌꯣꯟꯕꯤꯅꯕꯒꯤ ꯑꯗꯨꯝ ꯄꯤꯕ ꯆꯠꯂꯦ ꯏꯆꯦ ꯑꯩꯁꯦ꯫" "ꯍꯥ? ꯅꯣꯏꯗ ꯊꯥꯖꯕꯅꯦ ꯍꯥꯏꯕ ꯅꯪꯅ? ꯌꯥꯝ ꯐꯩ ꯍꯥꯏꯋꯥꯅꯤ ꯌꯦꯟꯗꯦꯝꯁꯤꯡꯁꯦ꯫ ꯏꯆꯦꯗꯤ ꯅꯣꯏꯗ ꯂꯥꯛꯄꯒ ꯁꯪꯗ꯭ꯔꯦꯅꯦꯍꯦ ꯍꯟꯗꯛ ꯃꯔꯛꯁꯦ꯫ ꯑꯗꯨꯅ ꯀꯔꯤꯝꯇ ꯍꯦꯛ ꯈꯪꯗ꯭ꯔꯦ ꯋꯥꯅꯤ ꯇꯣꯝꯕꯤ ꯅꯪꯕꯣ꯫ ꯑꯗꯣ ꯅꯪ ꯌꯦꯟꯗꯦꯝꯁꯤ ꯌꯥꯝ ꯐꯖꯩ꯫ ꯏꯆꯦꯗ ꯃꯀꯥ ꯑꯃꯅꯤꯗ ꯄꯤꯔꯝꯃꯨꯗꯅ ꯅꯪꯕꯣ꯫ ꯏꯆꯦ ꯏꯔꯣꯟ ꯆꯥꯒꯦ ꯇꯧꯅꯤ, ꯌꯥꯝ ꯍꯥꯎꯅꯤꯌꯦ꯫" "ꯍꯣꯏ ꯏꯆꯦ, ꯆꯔꯥ ꯑꯃ ꯆꯥꯍꯧꯔꯣ꯫ ꯏꯆꯦ ꯍꯣꯏꯁꯨ ꯃꯍꯥꯎ ꯌꯦꯡꯉꯨ꯫ ꯁꯦ ꯏꯆꯦ, ꯁꯦ, ꯁꯤꯈꯩ ꯂꯧꯍꯧꯔꯣ꯫ ꯑꯗꯣ ꯏꯆꯦ, ꯍꯌꯦꯡ ꯅꯠꯇ꯭ꯔꯒ ꯍꯌꯦꯡ ꯃꯊꯪꯒꯨꯝꯕꯗꯤ ꯅꯣꯏ ꯅꯅꯥꯎꯄꯥꯒꯤ ꯊꯕꯛꯀꯤ ꯁꯦꯜ ꯐꯪꯒꯗꯕ ꯂꯩꯌꯦ꯫ ꯑꯗꯨ ꯐꯪꯕꯒ ꯄꯤꯕ ꯌꯥꯕ ꯁꯦꯜꯒ ꯂꯩꯒꯗ꯭ꯔꯣ ꯏꯆꯦ? ꯑꯌꯥꯝꯕ ꯁꯦꯜꯕꯨꯗꯤ ꯅꯠꯇꯦ ꯏꯆꯦ꯫ ꯍꯣꯔꯦꯟ ꯅꯨꯃꯤꯗꯥꯡꯒꯤ ꯑꯉꯥꯡꯒꯤ ꯁꯪꯒꯣꯝ ꯂꯩꯍꯧꯗꯕ ꯏꯆꯦ, ꯑꯗꯨꯒꯤꯅꯤ꯫ ꯃꯣꯏ ꯃꯄꯥꯁꯨ ꯅꯣꯡ ꯅꯤꯅꯤꯁꯤꯗꯗꯤ ꯁꯦꯜ ꯁꯣꯏꯗꯅ ꯐꯪꯉꯅꯤꯌꯦ꯫ ꯍꯦꯛ ꯐꯪꯕꯒ ꯑꯗꯨꯝ ꯄꯤꯊꯣꯛꯆꯒꯦ ꯏꯆꯦ꯫ ꯌꯥꯝ ꯀꯨꯏꯅ ꯄꯨꯒꯗꯕ ꯅꯠꯇꯦ ꯏꯆꯦ꯫" "ꯑꯁ, ꯀꯗꯥꯏꯗꯩ, ꯀꯗꯥꯏꯗꯩ? ꯑꯩꯈꯣꯏꯁꯨ ꯁꯦꯜꯒ ꯑꯃꯠꯇ ꯂꯩꯕ ꯅꯠꯇꯦꯅꯦ ꯇꯣꯝꯕꯤ ꯅꯪꯕꯣ꯫ ꯑꯩꯈꯣꯏꯅ ꯁꯨꯝ ꯅꯣꯛꯇꯅ ꯈꯦꯗꯅ ꯂꯩꯊꯣꯛꯄꯁꯤꯗ ꯃꯤꯅꯗꯤꯅꯦ ꯌꯥꯝ ꯅꯨꯡꯉꯥꯏ ꯌꯥꯏꯐꯅ ꯂꯩꯕꯒꯨꯝꯅ ꯎꯅꯔꯤꯕꯅꯤ꯫ ꯑꯗꯣ ꯑꯩꯈꯣꯏꯁꯨ ꯁꯦꯜ ꯂꯩꯇꯦ ꯏꯕꯦꯝꯃ꯫ ꯏꯆꯦ ꯍꯣꯏꯅ ꯂꯩꯔꯗꯤꯅꯦ ꯄꯤꯕꯤꯕ ꯌꯥꯕ ꯅꯪꯅ ꯍꯥꯏꯔꯤꯗꯣ꯫ ꯑꯗꯣ ꯏꯆꯦ ꯍꯣꯏꯁꯨ ꯂꯩꯇ ꯇꯧꯅꯤ ꯇꯣꯝꯕꯤ ꯅꯪꯕꯣ꯫ ꯅꯪ ꯑꯇꯣꯞꯄꯗ ꯀꯅꯥ ꯀꯅꯥꯗꯅꯣ ꯈꯔ ꯍꯦꯛ ꯍꯪꯉꯣ ꯏꯕꯦꯝꯃ, ꯏꯅꯥꯎꯁꯤꯗꯤ꯫" "ꯍꯣꯏ ꯏꯆꯦ, ꯂꯩꯔꯗꯤ ꯂꯧꯒꯦ ꯍꯥꯏꯖꯕꯅꯤ, ꯂꯩꯇ꯭ꯔꯕꯅꯤꯅꯦ ꯌꯥꯔꯦ꯫ ꯑꯩ ꯀꯗꯥꯏꯗꯅꯣ ꯀꯗꯥꯏꯗꯅꯣ ꯌꯦꯡꯉꯒꯦ ꯏꯆꯦ꯫ ꯏꯆꯦꯍꯣꯏꯁꯨ ꯂꯩꯇ꯭ꯔꯕꯅꯤꯅ ꯀꯔꯤꯗꯤ ꯎꯄꯥꯏ ꯂꯩ?" ꯑꯁꯤ ꯍꯥꯏꯔꯗꯨꯅ ꯊꯔꯣ ꯌꯦꯟꯗꯦꯝ ꯃꯀꯥ ꯑꯍꯨꯝ ꯃꯔꯤꯗꯨ ꯄꯨꯁꯤꯟꯗꯨꯅ ꯃꯌꯨꯝꯂꯣꯝꯗ ꯆꯠꯈꯤꯔꯝꯃꯤ꯫ ꯑꯗꯨꯒ ꯇꯣꯝꯕꯤꯁꯨ ꯌꯦꯟꯗꯦꯝꯁꯤꯡ ꯑꯗꯨ ꯄꯨꯗꯨꯅ ꯇꯥꯃꯨꯍꯣꯏ ꯇꯝꯅ ꯂꯥꯛꯆꯔꯝꯃꯤ꯫ ꯇꯥꯃꯨꯗ ꯌꯦꯟꯗꯦꯝꯁꯤꯡ ꯑꯗꯨ ꯄꯤꯔꯗꯨꯅ ꯇꯥꯃꯨꯒ ꯋꯥꯔꯤ ꯁꯥꯟꯅꯔꯕ ꯃꯇꯨꯡ ꯁꯦꯜ ꯈꯔꯗꯤ ꯇꯥꯃꯨꯅ ꯄꯤꯖꯔꯝꯃꯤ꯫ ꯑꯗꯨꯕꯨ ꯑꯌꯥꯝꯕ ꯁꯦꯜꯗꯤ ꯅꯠꯇꯦ, ꯌꯦꯟꯗꯦꯝ ꯈꯔꯒꯤꯕꯨ ꯀꯌꯥꯝ ꯌꯥꯝꯃꯨꯅꯤ? ꯑꯗꯨꯕꯨ ꯎꯄꯥꯏ ꯂꯩꯇ꯭ꯔꯁꯨ ꯂꯩꯇꯅ ꯁꯦꯜ ꯈꯔ ꯑꯗꯨ ꯄꯨꯗꯨꯅ ꯃꯆꯥ ꯑꯄꯤꯛꯄꯗꯨꯒꯤ ꯁꯪꯒꯣꯝ ꯂꯩꯕ ꯆꯠꯂꯝꯃꯤ ꯇꯣꯝꯕꯤ ꯑꯗꯨ꯫ ꯁꯦꯜ ꯈꯔꯗꯨ ꯄꯤꯔꯒ ꯑꯋꯥꯠꯄꯗꯨꯅ ꯁꯣꯠꯂꯝꯃꯤ꯫ ꯑꯁꯨꯝꯅ ꯁꯪꯒꯣꯝ ꯑꯗꯨ ꯁꯣꯠꯂꯨꯔꯕ ꯇꯨꯡꯗ ꯇꯣꯝꯕꯤ ꯃꯌꯨꯝꯗ ꯍꯟꯖꯤꯜꯂꯛꯂꯝꯃꯤ꯫ ꯅꯣꯡꯃꯒꯤ ꯅꯨꯃꯤꯠꯅꯤ꯫ ꯇꯣꯝꯕꯤ ꯑꯗꯨ ꯃꯥꯒꯤ ꯃꯆꯥ ꯑꯄꯤꯛꯄꯗꯨ ꯄꯨꯔꯒ ꯃꯃꯥꯒꯤ ꯃꯌꯨꯝꯗ ꯃꯄꯥꯝꯗ ꯂꯥꯛꯆꯔꯝꯃꯤ꯫ ꯃꯦꯝꯆꯥꯒꯤ ꯃꯆꯥ ꯑꯅꯤ ꯈꯛꯇꯅꯤ꯫ ꯇꯣꯝꯕꯤꯒ ꯃꯥꯒꯤ ꯃꯅꯥꯎꯅꯨꯄꯥ ꯍꯦꯝꯕꯒ ꯃꯈꯣꯏ ꯑꯅꯤ ꯈꯛꯇꯅꯤ꯫ ꯍꯦꯝꯕꯗꯤ ꯅꯨꯄꯤ ꯊꯤꯗ꯭ꯔꯤ꯫ ꯃꯦꯝꯆꯥꯍꯣꯏꯒꯤ ꯏꯃꯨꯡꯗꯤ ꯌꯥꯝꯅꯃꯛ ꯋꯥꯕ ꯏꯃꯨꯡ ꯍꯥꯏꯕꯗꯨꯃꯛꯇꯤ ꯑꯣꯏꯗꯦ, ꯃꯃꯥ ꯃꯆꯥꯗ ꯆꯥꯕꯅꯤꯅ꯫ ꯍꯦꯝꯕꯁꯨ ꯁꯨꯕ ꯅꯣꯝꯕ ꯑꯗꯨꯝ ꯀꯟꯖꯩ꯫ ꯑꯗꯨꯕꯨ ꯂꯨꯈꯣꯏꯅ ꯏꯀꯥꯏꯗꯨꯅ ꯃꯤꯅ ꯀꯔꯤ ꯈꯟꯈꯤꯅꯤ ꯍꯥꯏꯗꯨꯅ ꯃꯥꯒꯤ ꯅꯨꯄꯤ ꯇꯣꯝꯕꯤꯕꯨ ꯃꯄꯥꯝꯗ ꯆꯠꯇꯨꯅ ꯂꯩꯇ ꯂꯥꯏꯔ ꯋꯥꯔꯤ ꯁꯥꯕꯗꯤ ꯄꯥꯝꯖꯔꯝꯗꯦ꯫ ꯑꯌꯥꯝꯕ ꯃꯇꯝꯗ ꯆꯠꯁꯨ ꯆꯠꯍꯜꯂꯝꯗꯦ꯫ ꯌꯥꯔꯤꯕ ꯃꯈꯩꯗꯤ ꯃꯤꯉꯣꯟꯗꯒꯤ ꯄꯨꯕꯅꯤ ꯈꯪꯗꯦ, ꯁꯨꯕꯅꯤ ꯈꯪꯗꯦ ꯑꯗꯨꯝ ꯍꯣꯠꯅꯖꯔꯝꯃꯤ꯫ ꯑꯗꯨꯕꯨ ꯇꯣꯝꯕꯤ ꯎꯄꯥꯏ ꯂꯩꯃꯟꯗꯕꯗꯒꯤ ꯃꯄꯥꯝꯗ ꯂꯨꯈꯣꯏꯅ ꯊꯕꯛ ꯆꯠꯈ꯭ꯔꯤꯉꯩ ꯇꯟꯖꯥꯗ ꯂꯥꯛꯆꯕꯅꯤ꯫ ꯃꯦꯝꯆꯥ ꯀꯨꯏꯅ ꯎꯔꯨꯗ꯭ꯔꯕ ꯃꯆꯥꯅꯨꯄꯤ ꯇꯣꯝꯕꯤ ꯑꯃꯗꯤ ꯃꯁꯨ ꯅꯨꯄꯥꯗꯨ ꯎꯕꯗ ꯌꯥꯝꯅ ꯍꯔꯥꯎꯖꯔꯝꯃꯤ꯫ "ꯏꯃꯥ ꯏꯕꯦꯝꯃ, ꯏꯆꯥ ꯂꯥꯛꯏꯔꯣ ꯏꯕꯦꯝꯃ? ꯂꯥꯛꯑꯣ, ꯂꯥꯛꯑꯣ, ꯆꯪꯉꯣ, ꯆꯪꯉꯣ꯫ ꯁꯦ, ꯏꯁꯨꯁꯨ ꯌꯥꯎꯔꯤꯗꯅ꯫ ꯆꯥꯎꯔꯦꯗꯅ ꯏꯁꯨꯁꯦ꯫ ꯂꯥꯛꯑꯣ, ꯂꯥꯛꯑꯣ꯫ ꯅꯨꯡꯉꯥꯏꯔꯦꯗ, ꯉꯁꯤꯗꯤ ꯏꯆꯥ ꯂꯥꯛꯄꯁꯦ꯫ ꯑꯣꯟꯊꯣꯛꯅ ꯍꯔꯥꯎꯔꯦꯗ ꯏꯃꯥꯁꯦ꯫ ꯂꯨꯈꯣꯏꯁꯨ ꯄꯨꯟꯅ ꯂꯥꯛꯃꯤꯟꯅꯕ ꯌꯥꯗ꯭ꯔꯣ ꯅꯪꯕꯣ?" "ꯏꯃꯥ, ꯃꯥꯗꯤ ꯊꯕꯛ ꯆꯠꯈꯤꯌꯦ ꯏꯃꯥ꯫ ꯑꯗꯨꯅ ꯂꯥꯛꯄ ꯐꯔꯛ ꯇꯥꯔꯤ ꯏꯃꯥ꯫ ꯑꯩꯈꯣꯏ ꯍꯦꯝꯕꯗꯤ ꯂꯩꯇ꯭ꯔꯣ ꯏꯃꯥ? ꯀꯗꯥꯏ ꯆꯠꯈꯤꯒꯦ? ꯃꯥꯕꯨ ꯂꯩꯕꯁꯨ ꯎꯗꯦꯅꯦ꯫" "ꯅꯅꯥꯎꯗꯤ ꯊꯕꯛ ꯆꯠꯈꯤꯌꯦ꯫" "ꯏꯃꯥ ꯏꯕꯦꯝꯃ, ꯀꯩꯗꯧꯔꯒꯦ ꯅꯪꯕꯣ? ꯅꯌꯥꯡꯅ ꯃꯔꯣꯜ ꯑꯃ ꯀꯪꯉꯤꯕ, ꯀꯨꯆꯨ ꯀꯨꯃꯦꯟꯅ ꯃꯔꯣꯜ ꯑꯃ ꯃꯛꯏꯕ꯫ ꯅꯠꯇꯦ, ꯀꯩꯗꯧꯔꯒꯦ ꯏꯆꯥꯕꯨ? ꯅꯪꯕꯨ ꯌꯥꯝꯅ ꯋꯥꯔꯕ꯭ꯔꯅꯦ ꯏꯕꯦꯝꯃ?" "ꯏꯃꯥ, ꯑꯩ ꯀꯩ ꯍꯥꯏꯗꯣꯏꯅꯣ ꯈꯪꯗꯦ꯫ ꯃꯣꯏ ꯃꯄꯥꯅ ꯊꯕꯛ ꯁꯨꯕ ꯆꯠꯂꯤꯗꯣ ꯁꯦꯜ ꯐꯪꯉꯤꯗꯨꯉꯥꯏ ꯍꯦꯛꯇ ꯀꯣꯟꯅꯗꯦ꯫ ꯏꯃꯨꯡꯒꯤ ꯆꯦꯡ ꯆꯥꯛ ꯋꯥꯟꯕꯒ ꯑꯉꯥꯡꯒꯤ ꯁꯪꯒꯣꯝ ꯂꯩꯕꯒ ꯍꯦꯛꯇ ꯀꯣꯟꯅꯍꯧꯗꯦ ꯏꯃꯥ꯫ ꯀꯣꯟꯅꯗ꯭ꯔꯕꯅꯤꯅ ꯑꯃꯨꯛ ꯍꯦꯛꯇ ꯄꯨꯁꯤꯜꯂꯤ ꯃꯤꯉꯣꯟꯗꯒꯤ꯫ ꯐꯪꯉꯛꯄ ꯁꯦꯜꯗꯨꯅ ꯃꯤꯒꯤ ꯁꯤꯡꯅꯕ ꯍꯣꯠꯅꯕꯗ ꯑꯗꯨꯝ ꯄꯨꯊꯔꯤ꯫ ꯑꯩ ꯀꯩ ꯇꯧꯒꯗꯕꯅꯣ ꯈꯪꯗ꯭ꯔꯦ ꯏꯃꯥ꯫ ꯑꯩꯁꯨ ꯍꯣꯠꯅꯕ ꯌꯥꯕꯗꯤ ꯍꯣꯠꯅꯔꯤꯕꯅꯤ꯫ ꯃꯅꯥ ꯃꯁꯤꯡ ꯊꯥꯗꯨꯅ ꯐꯥꯎꯕ ꯌꯣꯜꯂꯕꯅꯤ ꯏꯃꯥ꯫ ꯏꯃꯥ ꯏꯕꯦꯝꯃ, ꯏꯃꯥꯁꯨ ꯍꯛꯆꯥꯡ ꯑꯁꯤ ꯁꯣꯟꯖꯤꯜꯂꯛꯄꯗꯒꯤ ꯏꯆꯥꯒꯤ ꯃꯅꯥꯛꯇ ꯇꯣꯏꯅ ꯂꯥꯛꯄꯁꯨ ꯉꯝꯗ꯭ꯔꯦ꯫ ꯅꯪꯅ ꯏꯃꯥꯒꯤ ꯅꯥꯛꯇꯁꯨ ꯇꯣꯏꯅ ꯂꯥꯛꯄꯁꯨ ꯅꯠꯇꯦ꯫ ꯑꯗꯨꯅ ꯀꯔꯤꯃꯠꯇ ꯈꯪꯗ꯭ꯔꯦꯅꯦ ꯏꯃꯥꯗꯤ꯫ ꯅꯪꯕꯨ ꯁꯤꯗ ꯏꯃꯥꯒꯤꯗ ꯈꯔ ꯇꯣꯏꯅ ꯂꯥꯛꯎꯅꯦ ꯏꯕꯦꯝꯃ꯫ ꯏꯃꯥ, ꯃꯣꯏ ꯃꯄꯥꯅ ꯏꯃꯥꯍꯣꯏꯗꯒꯤ ꯁꯨꯝ ꯇꯣꯏꯅ ꯇꯣꯏꯅ ꯍꯪꯕꯁꯦ ꯏꯀꯥꯏ ꯍꯥꯏꯗꯨꯅ ꯌꯥꯝ ꯉꯥꯡꯉꯤ꯫ ꯃꯥꯅ ꯉꯝꯅꯕ ꯍꯣꯠꯅꯒꯦ ꯍꯥꯏꯗꯨꯅ ꯑꯗꯨꯝ ꯂꯩ꯫ ꯃꯥꯒꯤ ꯃꯇꯧꯗꯣ ꯑꯩ ꯌꯦꯡꯕ ꯉꯝꯗ꯭ꯔꯗꯨꯅ ꯂꯥꯛꯏꯕꯅꯤ ꯏꯃꯥ꯫ ꯍꯧꯖꯤꯛ ꯂꯥꯛꯏꯕꯁꯤꯁꯨ ꯑꯩꯅ ꯂꯥꯛꯏꯕꯁꯦ ꯃꯥꯗꯤ ꯈꯪꯕ ꯅꯠꯇꯦ꯫ ꯑꯩꯅ ꯃꯥ ꯊꯕꯛ ꯆꯠꯈ꯭ꯔꯤꯉꯩꯗ ꯂꯥꯛꯏꯅꯦ ꯏꯃꯥ꯫ ꯑꯗꯨꯕꯨ ꯂꯩꯇ꯭ꯔꯦ ꯍꯥꯏꯗꯨꯅ ꯃꯤꯉꯣꯟꯗꯒꯤ ꯑꯗꯨꯝ ꯍꯪꯕꯗꯨꯗꯤ ꯏꯃꯥꯁꯨ ꯄꯥꯝꯗꯦꯅꯦ ꯏꯕꯦꯝꯃ꯫ ꯑꯩ ꯅꯣꯡꯃ ꯂꯥꯛꯀꯦ, ꯑꯗꯨꯒ ꯂꯨꯈꯣꯏꯒ ꯐꯖꯅ ꯋꯥꯔꯤ ꯁꯥꯒꯦ꯫ ꯃꯥꯅ ꯊꯕꯛ ꯁꯨꯔꯤꯕ ꯃꯐꯝꯗꯨꯁꯨ ꯑꯇꯣꯞꯄ ꯑꯃ ꯁꯤꯟꯅꯕ ꯇꯧꯁꯤ꯫ ꯁꯦꯜ ꯈꯔ ꯃꯔꯥꯡ ꯀꯥꯏꯕ ꯑꯃꯗ ꯍꯣꯡꯅꯕ ꯇꯧꯍꯟꯁꯤ꯫ ꯑꯩꯅ ꯍꯦꯝꯕꯗꯁꯨꯅꯦ ꯋꯥꯔꯤ ꯁꯥꯒꯦ꯫ ꯃꯥꯒꯤ ꯈꯪꯅꯕ ꯃꯐꯝ ꯂꯩꯕ꯭ꯔꯥ ꯍꯥꯏꯅ ꯍꯪꯒꯦ꯫ ꯃꯗꯨꯒꯤ ꯊꯕꯛ ꯁꯨꯐꯝꯗꯨꯗ ꯑꯗꯨꯝ ꯂꯩꯔꯗꯤꯅꯦ ꯑꯣꯏꯔꯔꯣꯏ ꯏꯃꯥꯒꯤ ꯏꯕꯦꯝꯃ꯫ ꯅꯣꯏ ꯅꯌꯥꯅꯨꯄꯥꯁꯨ ꯑꯇꯣꯞꯄ ꯊꯕꯛ ꯃꯐꯝ ꯊꯤꯔꯤꯕꯅꯤ ꯏꯃꯥ꯫ ꯑꯩꯅ ꯊꯕꯛ ꯆꯠꯀꯦ ꯍꯥꯏꯕꯁꯨ ꯅꯌꯥꯅꯨꯄꯥꯅ ꯌꯥꯗꯦ꯫ ꯃꯥꯅ ꯉꯝꯅꯕ ꯇꯧꯅꯤ ꯍꯥꯏꯗꯨꯅ꯫ ꯈꯪꯗ꯭ꯔꯦꯗ ꯇꯧꯔꯤꯁꯦ ꯏꯃꯥ꯫ ꯑꯁꯨꯝꯅ ꯇꯣꯝꯕꯤ ꯑꯗꯨ ꯃꯃꯥꯒ ꯑꯋꯥ ꯅꯨꯡꯉꯥꯏ ꯋꯥꯔꯤ ꯃꯌꯥꯝ ꯑꯃ ꯁꯥꯔꯗꯨꯅ ꯃꯌꯨꯝꯗ ꯍꯜꯂꯛꯂꯝꯃꯤ꯫ ꯃꯃꯥ ꯃꯦꯝꯆꯥꯅ ꯁꯦꯜ ꯈꯔꯒ ꯑꯃꯗꯤ ꯆꯦꯡ ꯆꯥꯛ ꯈꯔꯁꯨ ꯄꯤꯔꯛꯂꯝꯃꯤ ꯃꯆꯥꯅꯨꯄꯤ ꯇꯣꯝꯕꯤꯗ꯫ ꯑꯁꯨꯝ ꯂꯥꯛꯇꯨꯅ ꯇꯣꯝꯕꯤ ꯃꯌꯨꯝꯗ ꯍꯜꯂꯛꯆꯔꯝꯃꯤ꯫ ꯉꯥꯏꯍꯥꯛ ꯂꯩꯔꯕ ꯃꯇꯨꯡ ꯇꯣꯝꯕꯤꯅ ꯊꯕꯛ ꯏꯪꯈꯥꯡ ꯂꯣꯏꯁꯤꯜꯂꯤꯉꯩꯗ ꯂꯨꯈꯣꯏꯗꯨ ꯊꯕꯛ ꯃꯐꯝꯗ ꯎ ꯑꯆꯧꯕ ꯑꯃ ꯌꯥꯟꯕꯗ ꯃꯈꯣꯡ ꯃꯄꯥꯗ ꯈꯔ ꯅꯟꯕꯗꯒꯤ ꯁꯣꯛꯇꯨꯅ ꯃꯥꯒꯤ ꯊꯕꯛ ꯁꯨꯃꯤꯟꯅꯕ ꯌꯥꯎꯕ ꯃꯔꯨꯞ ꯈꯔꯅ ꯃꯌꯨꯝꯗ ꯊꯤꯟꯖꯤꯜꯂꯛꯂꯝꯃꯤ꯫ ꯇꯣꯝꯕꯤ ꯃꯄꯨꯔꯣꯏꯕꯅ ꯁꯣꯛꯇꯨꯅ ꯍꯜꯂꯛꯄ ꯃꯇꯝꯗ ꯌꯥꯝꯅ ꯅꯨꯡꯉꯥꯏꯖꯔꯝꯗꯦ꯫ ꯋꯥꯔꯤꯉꯩ ꯃꯊꯛꯇ ꯑꯋꯥꯕ ꯑꯃꯃꯨꯛ ꯍꯥꯞꯄꯤꯔꯤ꯫ ꯂꯨꯈꯣꯏꯁꯨ ꯃꯈꯣꯡ ꯁꯣꯛꯄꯗꯒꯤ ꯊꯕꯛ ꯁꯨꯕ ꯆꯠꯄ ꯉꯝꯖꯔꯝꯗꯦ꯫ ꯇꯣꯝꯕꯤꯅ ꯃꯅꯥ ꯃꯁꯤꯡ ꯈꯔ ꯊꯥꯕꯗꯨꯅꯗꯤ ꯌꯨꯝ ꯄꯨꯕ ꯉꯝꯂꯛꯇ꯭ꯔꯦ꯫ ꯃꯈꯣꯏꯒꯤ ꯏꯃꯨꯡꯗꯨ ꯌꯥꯝꯅ ꯋꯥꯕ ꯍꯥꯏꯕꯗꯨ ꯑꯣꯏꯔꯝꯃꯤ꯫ ꯅꯨꯃꯤꯗꯥꯡꯒꯤ ꯃꯇꯝꯅꯤ꯫ ꯆꯥꯛꯁꯪꯗ ꯐꯨꯡꯒꯥ ꯃꯅꯥꯛꯇ ꯐꯛ ꯑꯃ ꯊꯥꯗꯨꯅ ꯂꯨꯈꯣꯏ ꯑꯗꯨ ꯐꯝꯗꯨꯅ ꯂꯩꯔꯝꯃꯤ꯫ ꯇꯣꯝꯕꯤꯅ ꯆꯥꯛ ꯊꯣꯡꯗꯨꯅ ꯂꯩꯔꯤ꯫ ꯂꯨꯈꯣꯏꯅ, "ꯃꯃꯥ, ꯆꯦꯡꯗꯤ ꯂꯩꯔꯤꯕ꯭ꯔꯥ ꯑꯩꯈꯣꯏꯒꯤ? ꯏꯇꯥꯎ ꯄꯤꯁꯛꯇꯣ ꯉꯔꯥꯡ ꯂꯥꯛꯑꯝꯕꯗꯨ ꯑꯩꯅ ꯁꯦꯜ ꯈꯔ ꯍꯥꯡꯕꯤꯔꯛꯑꯣ ꯍꯥꯏꯅ ꯍꯥꯏꯈꯤꯕꯅꯤ ꯑꯩꯅ꯫ ꯐꯅꯗꯤ ꯌꯥꯝꯁꯤꯜꯂꯦꯅꯦ ꯑꯩꯅ ꯃꯉꯣꯟꯗꯒꯤ ꯂꯧꯔꯤꯕ ꯁꯦꯜꯁꯦ꯫" "ꯅꯍꯥꯟ ꯑꯩꯅ ꯏꯃꯥꯍꯣꯏꯗ ꯆꯠꯂꯨꯏ ꯍꯥꯏꯕꯗꯨꯗ ꯄꯤꯔꯛꯄꯅꯤ ꯆꯦꯡꯗꯣ꯫ ꯐꯅꯗꯤ ꯀꯨꯏꯔꯦ ꯆꯥꯔꯛꯏꯕꯁꯤ꯫ ꯌꯥꯝꯗ꯭ꯔꯦ, ꯂꯣꯏꯁꯤꯜꯂꯛꯀꯗꯧꯔꯦ꯫ ꯉꯁꯤ ꯅꯤꯅꯤ ꯍꯨꯝꯅꯤꯗꯤ ꯆꯥꯅꯈꯤꯅꯤ꯫ ꯑꯩꯅ ꯏꯅꯦ ꯇꯥꯃꯨꯗꯒꯤ ꯂꯧꯔꯤꯕ ꯁꯦꯜꯁꯤꯁꯨ ꯌꯥꯝꯁꯤꯜꯂꯛꯏ꯫ ꯃꯣꯏ ꯃꯄꯥ, ꯑꯩꯁꯨ ꯀꯔꯤ ꯇꯧꯒꯗꯕꯅꯣ ꯇꯧꯐꯝ ꯂꯥꯛꯐꯝ ꯈꯪꯗ꯭ꯔꯦ꯫" "ꯑꯣꯟꯊꯣꯛꯄ ꯗꯁꯥ ꯍꯥꯏꯕꯗꯨꯅꯤ ꯑꯩꯉꯣꯟꯗ ꯇꯥꯔꯤꯕꯁꯤ꯫ ꯅꯪꯁꯨ ꯑꯩꯉꯣꯟꯗ ꯂꯩꯕꯗꯒꯤ ꯌꯥꯝꯅ ꯋꯥꯔꯦ꯫ ꯏꯁꯣꯔꯅ ꯑꯩꯉꯣꯟꯗ ꯄꯤꯔꯤꯕ ꯆꯥꯡꯌꯦꯡ ꯑꯁꯦ ꯀꯔꯤ ꯆꯥꯡꯌꯦꯡꯅꯣ ꯈꯪꯗ꯭ꯔꯦ ꯃꯃꯥ꯫ ꯑꯁꯨꯛ ꯋꯥꯗꯨꯅ ꯂꯩꯔꯤꯉꯩ ꯇꯟꯖꯥ ꯑꯁꯤꯗ ꯀꯔꯤ ꯑꯅꯧꯕ ꯆꯥꯡꯌꯦꯡꯅꯣ ꯑꯃꯃꯨꯛ ꯄꯤꯔꯤꯕꯁꯦ ꯑꯩ ꯈꯪꯗ꯭ꯔꯦ꯫ ꯑꯩꯈꯣꯏꯅꯤꯒꯤ ꯂꯥꯏꯕꯛꯁꯦ ꯑꯣꯟꯊꯣꯛꯅꯁꯨ ꯊꯤꯈ꯭ꯔꯦꯗꯀꯣ ꯃꯃꯥ꯫" "ꯂꯥꯏꯕꯛꯇ ꯇꯝꯂꯝꯕꯅꯤ ꯈꯟꯗꯣꯛꯄ ꯇꯥꯔꯦꯗꯅ ꯃꯣꯏ ꯃꯄꯥ꯫ ꯑꯩꯈꯣꯏꯁꯨ ꯑꯉꯝꯕꯗꯤ ꯍꯣꯠꯅꯔꯤꯗꯅ꯫ ꯉꯝꯅꯕꯁꯤꯗꯒꯤ ꯍꯦꯟꯅ ꯀꯩ ꯇꯧꯒꯗꯕꯅꯣ ꯈꯪꯗ꯭ꯔꯦ ꯑꯩꯁꯨ꯫ ꯋꯥꯏ ꯍꯥꯏ ꯍꯩꯗ꯭ꯔꯦ ꯃꯣꯏ ꯃꯄꯥ꯫ ꯌꯨꯝꯗꯁꯨ ꯆꯠꯃꯟꯗꯅ ꯑꯩ ꯏꯀꯥꯏꯕ ꯑꯃ ꯌꯥꯎꯔꯦ꯫" ꯑꯁꯨꯝꯅ ꯑꯁꯨꯝ ꯍꯧꯈꯤꯕꯅ ꯆꯌꯣꯜ ꯑꯃꯒꯤ ꯃꯇꯨꯡꯗꯗꯤ ꯂꯨꯈꯣꯏꯁꯨ ꯃꯈꯣꯡ ꯑꯗꯨ ꯅꯥꯕ ꯐꯔꯗꯨꯅ ꯆꯠꯄ ꯈꯣꯠꯄ ꯉꯝꯖꯔꯝꯃꯤ꯫ ꯂꯨꯈꯣꯏ ꯍꯥꯟꯅꯒꯨꯝꯅ ꯊꯕꯛ ꯆꯠꯄ ꯍꯧꯖꯅꯕꯒꯤ ꯃꯥꯒꯤ ꯍꯥꯟꯅꯒꯤ ꯊꯕꯛ ꯃꯐꯝꯗ ꯆꯠꯆꯔꯝꯃꯤ꯫ ꯑꯗꯨꯕꯨ ꯊꯕꯛ ꯀꯨꯏꯅ ꯂꯦꯞꯄꯨꯕꯒꯤ ꯃꯥꯒꯤ ꯃꯍꯨꯠꯇ ꯃꯤ ꯑꯇꯣꯞꯄ ꯑꯃ ꯁꯤꯜꯂꯝꯃꯤ꯫ ꯑꯗꯨꯅ ꯂꯨꯈꯣꯏ ꯊꯕꯛ ꯃꯐꯝꯗꯨꯗꯒꯤ ꯍꯜꯂꯛꯂꯝꯃꯤ꯫ ꯁꯨꯝ ꯍꯜꯂꯛꯄꯗ ꯂꯝꯕꯤꯗ ꯅꯣꯟꯊꯗꯨꯅ ꯂꯥꯛꯄꯗ ꯁꯦꯡꯒꯥꯎ ꯑꯃ ꯇꯥꯗꯨꯅ ꯂꯩꯔꯝꯃꯤ꯫ ꯁꯦꯡꯒꯥꯎꯗꯨꯗ ꯁꯦꯜ ꯈꯔꯁꯨ ꯌꯥꯎꯔꯝꯃꯤ ꯑꯃꯗꯤ ꯁꯅꯥ ꯂꯨꯄꯥ ꯈꯔ ꯃꯈꯩꯁꯨ ꯌꯥꯎꯔꯝꯃꯤ꯫ ꯁꯦꯟꯒꯥꯎ ꯑꯗꯨ ꯂꯨꯈꯣꯏꯅ ꯈꯨꯜꯂꯗꯨꯅ ꯄꯥꯏꯖꯔꯝꯃꯤ꯫ "ꯀꯅꯥꯒꯤ ꯁꯦꯟꯒꯥꯎ ꯑꯣꯏꯕꯖꯥꯠꯅꯣ ꯁꯤꯗꯤ? ꯁꯅꯥ ꯂꯨꯄꯥꯁꯨ ꯌꯥꯝꯅ ꯌꯥꯎ, ꯁꯦꯜꯁꯨ ꯈꯔ ꯌꯥꯎ꯫ ꯃꯁꯤ ꯇꯥꯍꯧꯕ ꯃꯤꯗꯨꯗꯤ ꯑꯣꯟꯊꯣꯛꯅ ꯋꯥꯔꯝꯅꯤꯗ, ꯑꯣꯟꯊꯣꯛꯅ ꯃꯊꯥ ꯁꯥꯔꯝꯃꯅꯤꯗ꯫ ꯀꯅꯥꯒꯤ ꯑꯣꯏꯕꯖꯥꯠꯅꯣ ꯁꯤꯕꯣ?" ꯑꯁꯨꯝꯅ ꯉꯥꯏꯍꯥꯛ ꯂꯩꯔꯤꯉꯩꯗ ꯍꯅꯨꯕꯤ ꯑꯃ ꯂꯥꯛꯇꯨꯅ ꯂꯨꯈꯣꯏꯒꯤ ꯅꯥꯀꯟꯗ ꯀꯣꯏꯊꯤ ꯊꯤꯖꯔꯝꯃꯤ꯫ ꯍꯅꯨꯕꯤ ꯇꯥꯊꯣꯠꯅ ꯇꯧꯖꯔꯤꯕ ꯃꯑꯣꯡꯗꯨ ꯎꯕꯗ ꯂꯨꯈꯣꯏꯅ ꯍꯅꯨꯕꯤ ꯑꯗꯨꯗ ꯍꯥꯏꯖꯔꯝꯃꯤ꯫ "ꯏꯃꯥ, ꯏꯃꯥ, ꯀꯩꯗꯧꯕ ꯌꯥꯎꯔꯒꯦ ꯏꯃꯥꯕꯨ? ꯏꯃꯥꯅ ꯊꯤꯔꯤꯗꯨꯕꯨ ꯀꯔꯤ ꯇꯧꯍꯧꯕ ꯌꯥꯎꯒꯦ ꯏꯃꯥꯒꯤ?" ꯏꯕꯨꯡꯉꯣ, ꯏꯃꯥꯁꯦ ꯀꯩꯊꯦꯜ ꯆꯠꯂꯨꯕꯅꯤ꯫ ꯍꯜꯂꯛꯄꯗ ꯁ꯭ꯋꯥꯏꯗ ꯏꯃꯥꯒꯤ ꯁꯦꯟꯒꯥꯎ ꯑꯗꯨ ꯇꯥꯍꯧꯔꯦꯅꯦ ꯏꯕꯨꯡꯉꯣ꯫ ꯃꯗꯨ ꯇꯥꯕ꯭ꯔꯥ ꯍꯥꯏꯗꯨꯅ ꯌꯦꯡꯉꯤꯕꯅꯤ ꯏꯃꯥ꯫ ꯏꯆꯥꯅꯨꯄꯤ ꯑꯃꯁꯨ ꯂꯨꯍꯣꯡꯒꯗꯧꯔꯤ꯫ ꯑꯗꯨꯒꯤ ꯁꯅꯥ ꯂꯤꯛꯀꯣꯟ ꯈꯔꯁꯨꯅꯦ, ꯁꯥꯔꯨꯕꯒꯤ ꯂꯣꯏꯔꯗꯨꯅ ꯑꯗꯨꯁꯨ ꯁꯦꯟꯒꯥꯎꯗꯨꯗ ꯌꯥꯎꯈ꯭ꯔꯦꯅꯦ ꯏꯕꯨꯡꯉꯣ꯫ ꯏꯃꯥꯁꯦ ꯑꯥ ꯌꯧꯔꯨꯔꯕꯅꯤ꯫ ꯑꯗꯨꯕꯨ ꯁꯦꯟꯒꯥꯎ ꯑꯗꯨ ꯌꯥꯎꯔꯝꯗꯕꯗꯒꯤꯅꯦ, ꯏꯃꯥ ꯑꯃꯨꯛ ꯍꯜꯂꯛꯏꯅꯤꯅꯦ ꯏꯕꯨꯡꯉꯣ꯫ ꯀꯗꯥꯏꯗ ꯇꯥꯍꯧꯔꯕꯅꯣ ꯈꯪꯗ꯭ꯔꯦ ꯏꯃꯥꯁꯦ꯫ ꯏꯃꯥ, ꯁꯤꯁꯦ, ꯁꯤꯁꯤꯔ ꯑꯃꯨꯛꯇ ꯌꯦꯡꯕꯤꯌꯨ ꯏꯃꯥ꯫ ꯏꯃꯥꯒꯤ ꯁꯦꯟꯒꯥꯎꯗꯣ ꯁꯤꯁꯦ ꯃꯥꯟꯕ꯭ꯔꯥ ꯑꯃꯨꯛꯇ ꯌꯦꯡꯕꯤꯌꯨ ꯁꯦ ꯏꯃꯥ꯫ ꯑꯩꯅ ꯁ꯭ꯋꯥꯏꯗꯒꯤ ꯈꯨꯟꯖꯕꯅꯤ ꯏꯃꯥ꯫ ꯍꯩ, ꯏꯕꯨꯡꯉꯣ, ꯃꯥꯅꯤꯅꯦꯍꯦ꯫ ꯑꯗꯨꯗꯤ ꯑꯩꯒꯤ ꯁꯦꯟꯒꯥꯎꯅꯤꯅꯦ ꯏꯕꯨꯡꯉꯣ꯫ ꯑꯣꯟꯊꯣꯛꯅ ꯅꯨꯡꯉꯥꯏꯔꯦꯗ ꯏꯕꯨꯡꯉꯣ꯫ ꯏꯃꯥꯗꯤ ꯐꯪꯉꯔꯣꯏꯗ꯭ꯔꯥ ꯍꯥꯏꯗꯨꯅ ꯂꯋꯥꯏ ꯂꯨꯇꯣꯟꯁꯦ ꯁꯥꯒꯠꯂꯨꯔꯕꯅꯤꯅꯦ ꯏꯕꯨꯡꯉꯣ꯫ ꯁꯦꯜ ꯑꯁꯨꯛ ꯌꯥꯝꯅ ꯌꯥꯎꯕ ꯁꯦꯟꯒꯥꯎꯁꯤꯕꯨ ꯀꯅꯥꯅꯕꯨ ꯈꯨꯜꯂꯁꯨ ꯄꯤꯊꯣꯔꯛꯇꯣꯏꯅꯣ? ꯏꯆꯥꯁꯦ ꯑꯣꯟꯊꯣꯛꯅ ꯄꯨꯛꯆꯦꯜ ꯁꯦꯡꯈ꯭ꯔꯦꯗꯀꯣ ꯏꯕꯨꯡꯉꯣ꯫ ꯏꯕꯨꯡꯉꯣꯕꯨ ꯀꯗꯥꯏꯗꯒꯤꯅꯣ? ꯀꯔꯤ ꯍꯣꯠꯅꯔꯤꯒꯦ ꯏꯆꯥꯕꯣ? ꯏꯆꯥꯒꯤ ꯄꯨꯛꯆꯦꯜ ꯁꯦꯡꯕ ꯃꯇꯧꯁꯤ ꯎꯕꯗ ꯏꯃꯥ ꯄꯦꯜꯂꯦ ꯏꯕꯨꯡꯉꯣ꯫ ꯁꯦ, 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 ꯁꯦꯜ ꯈꯔꯁꯦ ꯂꯧꯁꯤꯜꯂꯨ ꯏꯕꯨꯡꯉꯣ꯫ ꯏꯃꯥꯅꯅꯦ, ꯏꯆꯥꯒꯤ ꯊꯃꯣꯏ ꯁꯦꯡꯕ ꯃꯇꯧꯁꯤ ꯎꯕꯗ ꯏꯃꯥꯅ ꯄꯦꯜꯂꯗꯨꯅ ꯄꯤꯕꯅꯤ ꯏꯕꯨꯡꯉꯣ꯫ ꯁꯦ, ꯁꯦ, ꯁꯤ ꯂꯧꯁꯤꯜꯂꯨ꯫ ꯏꯃꯥ ꯌꯥꯝ ꯅꯨꯡꯉꯥꯏꯔꯦ꯫ ꯏꯃꯥ, ꯌꯥꯔꯅꯤ ꯏꯃꯥ꯫ ꯑꯩ ꯁꯦꯜ ꯂꯧꯖꯔꯣꯏꯗ ꯏꯃꯥ꯫ ꯏꯃꯥ ꯑꯗꯨꯝ ꯊꯝꯖꯤꯟꯖꯔꯣ ꯏꯃꯥ꯫ ꯑꯩꯁꯦ ꯊꯪꯅꯕ ꯈꯨꯜꯁꯤꯗꯒꯤ ꯈꯔ ꯆꯠꯂꯒ ꯑꯗꯨꯝ ꯂꯩꯔꯦ ꯏꯃꯥ꯫ ꯏꯆꯥ ꯅꯨꯄꯥ ꯑꯄꯤꯛꯄ ꯑꯃꯁꯨ ꯂꯩꯖꯔꯦ ꯏꯃꯥ꯫ ꯑꯐꯪ ꯑꯐꯪꯕ ꯊꯕꯛ ꯁꯨꯖꯗꯨꯅ ꯍꯤꯡꯖꯕꯅꯤ ꯏꯃꯥ ꯑꯩ꯫ ꯅꯍꯥꯟ ꯃꯈꯩ ꯑꯩꯅ ꯊꯕꯛ ꯁꯨꯖꯕ ꯃꯐꯝꯗꯨꯗ ꯆꯠꯆꯔꯨꯕꯅꯤ ꯏꯃꯥ꯫ ꯃꯇꯝ ꯈꯔ ꯈꯨꯗꯣꯡ ꯆꯥꯗꯕ ꯈꯔꯗꯒꯤ ꯊꯕꯛ ꯆꯠꯄꯁꯨ ꯉꯝꯗꯗꯨꯅ ꯂꯩꯕꯅꯤ꯫ ꯑꯗꯨꯕꯨ ꯉꯁꯤ ꯆꯠꯂꯨꯕꯗꯗꯤ ꯑꯩꯒꯤ ꯃꯍꯨꯠ ꯃꯤ ꯑꯇꯣꯞꯄ ꯑꯃ ꯍꯥꯞꯇꯨꯅ ꯂꯩꯔꯝꯃꯤ ꯏꯃꯥ꯫ ꯑꯗꯨꯒꯤ ꯑꯩꯁꯦ ꯃꯊꯥ ꯁꯥꯗꯨꯅ ꯍꯟꯖꯔꯛꯄꯗ ꯏꯃꯥꯒꯤ ꯁꯦꯟꯒꯥꯎꯁꯦ ꯊꯦꯡꯅꯖꯕꯅꯤ ꯏꯃꯥ꯫ ꯍꯩꯃꯥ, ꯑꯣꯟꯊꯣꯛꯄꯅꯤꯗ ꯏꯆꯥꯗꯤ꯫ ꯌꯨꯝꯗꯗꯤ ꯀꯅꯥ ꯀꯅꯥꯒ ꯂꯩꯒꯦ ꯅꯪꯕꯨ? ꯏꯃꯥ, ꯌꯨꯝꯗ ꯑꯩꯒꯤ ꯅꯨꯄꯤꯒ ꯏꯆꯥ ꯑꯄꯤꯛꯄ ꯑꯃꯒ ꯑꯩꯈꯣꯏ ꯑꯍꯨꯝꯇꯈꯛ ꯂꯩꯖꯩ ꯏꯃꯥ꯫ ꯑꯇꯩ ꯀꯅꯥꯁꯨ ꯂꯩꯖꯗꯦ ꯑꯩꯈꯣꯏꯒꯤꯗꯤ꯫ ꯌꯦꯡꯉꯣꯏ ꯏꯕꯨꯡꯉꯣ, ꯍꯌꯦꯡꯁꯦ ꯅꯪ ꯏꯃꯥꯒꯤꯗ ꯂꯥꯛꯑꯣ꯫ ꯉꯁꯤꯗꯤ ꯃꯇꯝꯁꯦ ꯊꯦꯡꯖꯤꯜꯂꯛꯏ꯫ ꯍꯌꯦꯡ ꯑꯌꯨꯛ ꯉꯟꯇꯥ ꯂꯥꯛꯑꯣ꯫ ꯁꯤꯗꯒꯤ ꯈꯔ ꯆꯠꯇꯨꯅ ꯂꯩꯔꯤꯕ ꯈꯨꯜ ꯑꯁꯤ, ꯑꯁꯤꯒꯤ ꯅꯥꯀꯟ ꯍꯦꯛ ꯇꯥꯏꯅꯕ ꯈꯨꯜ ꯑꯁꯤꯗꯒꯤꯅꯤ ꯏꯃꯥꯁꯦ꯫ ꯅꯪꯒꯤ ꯆꯥꯟꯅꯒꯗꯕ ꯊꯕꯛ ꯑꯃ ꯏꯃꯥꯅ ꯄꯤꯔꯒꯦ꯫ ꯏꯃꯥꯈꯣꯏꯒꯤꯗꯤ ꯃꯤꯔꯣꯟꯁꯨ ꯂꯩꯖꯗꯦ꯫ ꯂꯧ ꯍꯤꯡꯈꯣꯜꯗꯤ ꯌꯥꯝꯅ ꯆꯥꯎꯅ ꯂꯩ꯫ ꯅꯣꯡꯃꯗ ꯃꯤ 20-30ꯃꯨꯛ ꯊꯕꯛ ꯁꯨꯏ ꯏꯃꯥꯒꯤ ꯌꯨꯝꯗ꯫ ꯃꯇꯝ ꯃꯇꯝꯒꯤ ꯆꯥꯅꯕ ꯃꯅꯥ ꯃꯁꯤꯡ ꯃꯌꯥꯝ ꯑꯃ ꯊꯥꯗꯨꯅ ꯃꯤ ꯃꯌꯥꯝ ꯑꯃ ꯊꯕꯛ ꯄꯤꯔꯤ꯫ ꯎ ꯉꯥꯛꯇ ꯊꯥꯕ ꯏꯪꯈꯣꯜ ꯑꯃꯁꯨ ꯂꯩ ꯏꯃꯥꯒꯤ꯫ ꯑꯗꯨꯒꯤꯁꯨ ꯃꯤ 10ꯃꯨꯛ ꯊꯕꯛ ꯁꯨꯕꯒꯤ ꯃꯤ ꯊꯝꯃꯤ꯫ ꯃꯈꯣꯏ ꯃꯌꯥꯝ ꯑꯁꯤ ꯅꯪꯅ ꯈꯔ ꯁꯦꯟꯅꯔꯣ꯫ ꯑꯗꯨꯅ ꯅꯪ ꯍꯌꯦꯡꯗꯒꯤ ꯏꯃꯥꯒꯤꯗ ꯂꯥꯛꯎ꯫ ꯅꯪꯒꯤ ꯅꯨꯄꯤꯕꯨꯁꯨ ꯄꯨꯕꯤꯔꯛꯎ꯫ ꯂꯩꯔꯤꯕ ꯊꯕꯛ ꯁꯨꯔꯤꯕ ꯃꯤ ꯃꯌꯥꯝ ꯑꯗꯨ ꯅꯨꯡꯇꯤꯒꯤ ꯆꯥꯛ ꯏꯁꯤꯡ ꯂꯥꯡꯗꯨꯅ ꯄꯤꯖ ꯄꯤꯊꯛꯁꯨ ꯇꯧ꯫ ꯅꯪꯒꯤ ꯅꯨꯄꯤꯗꯨꯅ ꯆꯥꯛ ꯊꯣꯡꯕꯒꯤ ꯊꯝꯕꯁꯤ ꯋꯥꯒꯗꯕ ꯅꯠꯇꯦꯗ꯫ ꯃꯈꯣꯏ ꯃꯉꯥ ꯇꯔꯨꯛꯅ ꯊꯣꯡꯒꯗꯕꯅꯤ꯫ ꯑꯉꯥꯡꯗꯨꯗꯤ ꯃꯌꯥꯝ ꯃꯔꯛꯇ ꯑꯗꯨꯝ ꯁꯥꯟꯅꯖꯗꯨꯅ ꯂꯩꯖꯒꯅꯤꯗ꯫ ꯅꯪ ꯍꯌꯦꯡ ꯁꯣꯏꯗꯅ ꯂꯥꯛꯎꯀꯣ ꯏꯃꯥꯒꯤ ꯅꯥꯛꯇ꯫ ꯏꯃꯥ, ꯏꯃꯥꯅ ꯍꯥꯏꯕꯤꯔꯤꯁꯤꯕꯨ ꯁꯣꯏꯗ꯭ꯔꯕꯣ ꯏꯃꯥ? ꯑꯗꯨꯝꯅ ꯇꯧꯔꯕꯗꯤ ꯑꯩ ꯌꯥꯝ ꯅꯨꯡꯉꯥꯏꯖꯔꯅꯤ ꯏꯃꯥ꯫ ꯑꯩꯁꯦ ꯊꯕꯛ ꯁꯨꯐꯝ ꯂꯩꯇꯕꯒꯤ ꯋꯥꯗꯨꯅ ꯀꯛꯉꯥꯎꯅꯗꯨꯅ ꯂꯩꯔꯝꯂꯤꯕꯅꯤ ꯏꯃꯥ꯫ ꯅꯆꯥ ꯌꯥꯝ ꯅꯨꯡꯉꯥꯏꯖꯔꯦ ꯏꯃꯥ꯫ ꯏꯃꯥꯒꯤ ꯇꯧꯕꯤꯃꯜ ꯑꯁꯦ ꯅꯆꯥ ꯄꯨꯟꯁꯤꯒꯤ ꯀꯥꯎꯖꯔꯣꯏ ꯏꯃꯥ꯫ ꯑꯩ ꯀꯥꯎꯖꯔꯣꯏ ꯏꯃꯥ꯫ ꯍꯌꯦꯡ ꯑꯌꯨꯛ ꯌꯥꯍꯧꯕꯒ ꯑꯩ ꯁꯣꯏꯗꯅ ꯂꯥꯛꯆꯒꯦ ꯏꯃꯥ꯫ ꯑꯩ ꯉꯟꯇꯥ ꯂꯥꯛꯆꯒꯦ꯫ ꯑꯩ ꯃꯥꯒ ꯁꯣꯏꯗꯅ ꯂꯥꯛꯆꯒꯦ ꯏꯃꯥ꯫ ꯏꯃꯥꯅ ꯊꯕꯛꯇꯨꯗꯗꯤ ꯁꯣꯏꯗꯅ ꯄꯤꯕꯤꯌꯨ ꯏꯃꯥ꯫ ꯑꯩ ꯁꯣꯏꯗꯅ ꯂꯥꯛꯆꯒꯦꯀꯣ ꯏꯃꯥ꯫ ꯁꯣꯏꯔꯣꯏ, ꯁꯣꯏꯔꯣꯏ ꯏꯕꯨꯡꯉꯣ꯫ ꯏꯃꯥꯅ ꯁꯣꯏꯗꯅ ꯏꯆꯥꯒꯤ ꯊꯕꯛ ꯄꯤꯒꯅꯤ꯫ ꯅꯪ ꯁꯣꯏꯗꯅ ꯏꯃꯥꯒꯤꯗ ꯍꯌꯦꯡ ꯑꯌꯨꯛ ꯉꯟꯇꯥ ꯂꯥꯛꯎ꯫ ꯑꯁꯨꯝꯅ ꯍꯥꯏꯅꯔꯗꯨꯅ ꯇꯊꯣꯁꯨ ꯆꯠꯈ꯭ꯔꯦ꯫ ꯂꯨꯈꯣꯏꯁꯨ ꯃꯌꯨꯝꯗ ꯍꯜꯂꯛꯂꯝꯃꯤ꯫ ꯂꯨꯈꯣꯏꯅ ꯃꯥꯒꯤ ꯅꯨꯄꯤ ꯇꯣꯝꯕꯤꯗ ꯋꯥꯔꯤ ꯄꯨꯝꯕ ꯇꯝꯖꯔꯝꯃꯤ꯫ ꯇꯣꯝꯕꯤꯁꯨ ꯂꯨꯈꯣꯏꯅ ꯍꯔꯥꯎꯕꯗꯣ ꯎꯕꯗ ꯌꯥꯝꯅ ꯍꯔꯥꯎꯖꯔꯝꯃꯤ꯫ ꯃꯈꯣꯏ ꯃꯄꯥ, ꯂꯥꯏꯔꯕ ꯑꯩꯈꯣꯏꯒꯤꯁꯨ ꯂꯥꯏ ꯂꯩ ꯍꯥꯏꯕꯁꯦ ꯉꯁꯤꯗꯤ ꯆꯨꯝꯃꯤ꯫ ꯑꯩꯈꯣꯏꯒꯤ ꯑꯋꯥꯕꯁꯦ ꯏꯁꯣꯔ ꯃꯥꯅꯁꯨ ꯎꯕꯤꯔꯕ ꯃꯥꯜꯂꯤ ꯃꯈꯣꯏ ꯃꯄꯥ꯫ ꯑꯩ ꯌꯥꯝ ꯍꯔꯥꯎꯏ ꯉꯁꯤꯗꯤ, ꯌꯥꯝ ꯅꯨꯡꯉꯥꯏꯔꯦ ꯃꯣꯏ ꯃꯄꯥꯒꯤ ꯄꯥꯎ ꯑꯁꯤ ꯇꯥꯕꯗ꯫ ꯆꯨꯝꯃꯤ ꯅꯨꯄꯤ, ꯑꯩꯈꯣꯏꯒꯤꯁꯨ ꯂꯥꯏ ꯂꯩꯔꯝꯃꯤ꯫ ꯍꯩ, ꯅꯪ ꯊꯕꯛ ꯏꯪꯈꯥꯡ ꯄꯨꯝꯕ ꯂꯣꯏꯅ ꯂꯣꯏꯁꯤꯜꯂꯣ꯫ ꯍꯌꯦꯡꯒꯤ ꯑꯃꯠꯇ ꯈꯥꯛꯎꯔꯅꯨꯀꯣ꯫ ꯑꯌꯨꯛ ꯑꯉꯟꯕꯗ ꯆꯠꯀꯗꯕꯅꯤ꯫ ꯑꯗꯨꯅ ꯉꯟꯅ ꯄꯣꯊꯥꯅꯕ ꯇꯧꯁꯤꯀꯣ ꯃꯃꯥ꯫ ꯂꯨꯈꯣꯏꯒ ꯇꯣꯝꯕꯤꯒꯗꯨ ꯊꯕꯛ ꯏꯪꯈꯥꯡ ꯄꯨꯝꯕ ꯂꯣꯏꯔꯗꯨꯅ ꯆꯥꯛ ꯏꯁꯤꯡ ꯇꯣꯛꯂꯕ ꯃꯇꯨꯡ ꯄꯣꯊꯥꯈ꯭ꯔꯦ꯫ ꯅꯣꯡꯉꯥꯜꯂꯕ ꯃꯇꯨꯡ ꯇꯊꯣꯠꯀꯤ ꯃꯌꯨꯝꯗ ꯂꯥꯛꯑꯝꯃꯤ꯫ ꯂꯩꯔꯝꯂꯤꯕ ꯃꯤꯌꯥꯝꯁꯤꯡ ꯑꯗꯨꯅ ꯊꯕꯛ ꯁꯨꯗꯨꯅ ꯂꯩꯕꯁꯤꯡ ꯑꯗꯨ ꯎꯔꯒ ꯃꯈꯣꯏ ꯑꯅꯤ ꯉꯛꯆꯔꯝꯃꯤ꯫ ꯃꯈꯣꯏ ꯂꯥꯛꯄ ꯎꯕꯗ ꯇꯊꯣꯠꯁꯨ ꯏꯃꯨꯡꯗꯒꯤ ꯊꯣꯛꯆꯔꯛꯂꯝꯃꯤ꯫ ꯏꯆꯥꯁꯤꯡ ꯂꯥꯛꯑꯦꯗꯅ, ꯂꯥꯛꯑꯣ ꯂꯥꯛꯑꯣ, ꯆꯪꯉꯣ ꯆꯪꯉꯣ, ꯀꯔꯤꯝꯇ ꯀꯣꯏꯔꯨꯅꯨ꯫ ꯉꯁꯤꯗꯒꯤ ꯃꯐꯝꯁꯤ ꯅꯣꯏꯒꯤꯁꯨ ꯃꯐꯝ ꯑꯣꯏꯔꯕꯅꯤ꯫ ꯂꯥꯛꯑꯣ ꯂꯥꯛꯑꯣ꯫ ꯑꯁꯨꯝꯅ ꯇꯊꯣꯠꯅ ꯀꯧꯁꯤꯟꯗꯨꯅ ꯂꯨꯈꯣꯏꯕꯨ ꯃꯥꯅ ꯇꯧꯒꯗꯕ ꯊꯕꯛꯁꯤꯡ ꯑꯗꯨ ꯃꯃꯨꯠ ꯇꯥꯅ ꯃꯔꯤꯛ ꯆꯨꯝꯅ ꯇꯥꯛꯆꯔꯝꯃꯤ꯫ ꯒ꯭ꯌꯥꯟ ꯇꯥꯔꯗꯨꯅ ꯂꯨꯈꯣꯏ ꯈꯨꯗꯛ ꯑꯗꯨꯗꯒꯤ ꯊꯕꯛꯁꯤꯡ ꯑꯗꯨ ꯌꯦꯡꯁꯤꯟꯕ ꯍꯧꯈꯤꯔꯝꯃꯤ꯫ ꯑꯗꯨꯒ ꯇꯣꯝꯕꯤꯕꯨꯁꯨ ꯇꯊꯣꯠꯅ ꯍꯥꯟꯅꯒꯤ ꯆꯥꯛꯊꯣꯡꯕꯤ ꯑꯅꯤ ꯀꯧꯁꯤꯟꯗꯨꯅ ꯇꯣꯝꯕꯤꯗ ꯋꯥꯔꯤ ꯋꯥꯇꯥꯏ ꯇꯧꯍꯜꯂꯝꯃꯤ꯫ ꯇꯣꯝꯕꯤꯁꯨ ꯃꯈꯣꯏ ꯑꯅꯤꯒ ꯂꯣꯏꯅꯅ ꯆꯥꯛ ꯊꯣꯡꯕ ꯍꯧꯈꯤꯔꯝꯃꯤ꯫ ꯑꯗꯨꯒ ꯃꯈꯣꯏꯒꯤ ꯄꯤꯛꯂꯤꯕ ꯃꯆꯥꯅꯨꯄꯥꯅ ꯇꯊꯣꯠꯅ ꯁꯥꯟꯅꯗꯨꯅ ꯂꯩꯖꯔꯝꯃꯤ꯫ ꯃꯐꯝ ꯑꯗꯨꯗ ꯊꯕꯛ ꯁꯨꯔꯤꯕ ꯃꯌꯥꯝꯗꯨ ꯉꯥꯏꯍꯥꯛ ꯉꯥꯏꯍꯥꯛ ꯑꯃꯅ ꯑꯃꯨꯛ ꯄꯝ, ꯑꯃꯅ ꯑꯃꯨꯛ ꯁꯥꯟꯅ ꯇꯧꯖꯗꯨꯅ ꯂꯩꯔꯝꯃꯤ꯫ ꯑꯁꯨꯝꯅ ꯑꯁꯨꯝ ꯇꯧꯗꯨꯅ ꯂꯨꯈꯣꯏ ꯑꯃꯗꯤ ꯇꯣꯝꯕꯤ ꯁꯦꯜ ꯃꯌꯥꯝ ꯑꯃ ꯇꯥꯟꯗꯨꯅ ꯇꯊꯣꯠ ꯍꯣꯏꯗ ꯂꯦꯞꯇꯅ ꯊꯕꯛ ꯁꯨꯖꯔꯝꯃꯤ꯫ ꯃꯇꯝ ꯈꯔꯒꯤ ꯃꯇꯨꯡꯗ ꯃꯈꯣꯏꯅ ꯄꯨꯔꯨꯕ ꯁꯦꯜꯁꯤꯡ ꯑꯗꯨ ꯂꯣꯏꯅ ꯁꯤꯡꯗꯣꯛꯄ ꯉꯝꯖꯔꯝꯃꯤ꯫ ꯃꯈꯣꯏ ꯑꯅꯤ ꯍꯧꯖꯤꯛꯇꯤ ꯌꯥꯝꯅ ꯅꯨꯡꯉꯥꯏꯕ, ꯃꯔꯦꯛ ꯃꯍꯥꯎ ꯊꯣꯛꯄ ꯄꯨꯟꯁꯤ ꯃꯍꯤꯡ ꯑꯃꯗ ꯍꯤꯡꯕ ꯉꯝꯖꯔꯝꯃꯤ꯫ ꯄꯨꯝꯅꯃꯛ ꯑꯁꯤ ꯇꯊꯣꯠꯀ ꯊꯦꯡꯅꯔꯨꯕꯗꯒꯤ ꯑꯣꯏꯕꯅꯤ ꯍꯥꯏꯗꯨꯅ ꯃꯈꯣꯏ ꯑꯅꯤꯅ ꯇꯊꯣꯠꯄꯨ ꯌꯥꯝ ꯂꯨꯅ ꯅꯨꯡꯁꯤꯅ ꯈꯟꯖꯔꯝꯃꯤ꯫ ꯃꯇꯝ ꯈꯔꯒꯤ ꯃꯇꯨꯡꯗ ꯇꯣꯝꯕꯤꯗꯤ ꯊꯕꯛ ꯆꯠꯂꯝꯗ꯭ꯔꯦ꯫ ꯃꯥꯒꯤ ꯅꯨꯄꯥ ꯂꯨꯈꯣꯏꯅ ꯇꯥꯜꯂꯛꯄ ꯁꯦꯜꯗꯨꯅ ꯂꯦꯝ ꯄꯥꯅ ꯃꯔꯥꯡ ꯀꯥꯏꯅ ꯁꯤꯖꯤꯟꯅꯗꯨꯅ ꯑꯗꯨꯃꯛ ꯀꯣꯟꯅꯖꯔꯝꯃꯤ꯫ ꯑꯗꯨꯅ ꯂꯨꯈꯣꯏꯅ ꯃꯥꯒꯤ ꯅꯨꯄꯤ ꯇꯣꯝꯕꯤꯕꯨ ꯌꯨꯝꯗ ꯅꯨꯡꯉꯥꯏꯅ ꯊꯝꯖꯔꯝꯃꯤ꯫ ꯂꯨꯈꯣꯏꯅ, "ꯅꯨꯄꯤ, ꯑꯩꯈꯣꯏ ꯀꯔꯤ ꯍꯤꯟꯖꯥꯡ ꯊꯣꯡꯒꯦꯅꯦ? ꯑꯩ ꯆꯥꯛ ꯂꯥꯝꯕꯅ ꯌꯥꯗ꯭ꯔꯕꯅꯤꯅꯦ ꯅꯨꯄꯤ ꯅꯪꯕꯣ꯫" "ꯍꯣ, ꯉꯥ ꯊꯣꯡꯉꯤ ꯉꯁꯤꯗꯤ ꯃꯣꯏ ꯅꯨꯄꯥ꯫ ꯉꯁꯥꯏ ꯀꯩꯊꯦꯜꯗꯒꯤ ꯂꯩꯔꯨꯕꯅꯤ꯫" "ꯐꯔꯦꯗ, ꯑꯣꯟꯊꯣꯛꯅ ꯇꯥꯟ ꯆꯥꯔꯤ ꯉꯁꯤ꯫ ꯆꯥꯛꯀ ꯈꯔꯒ ꯂꯥꯝꯕꯅꯤ꯫" "ꯑꯗꯣ ꯃꯣꯏ ꯅꯨꯄꯥ, ꯍꯌꯦꯡꯗꯤ ꯏꯃꯥꯒꯤ ꯃꯅꯥꯛꯇ ꯑꯩ ꯏꯄꯥꯝꯗ ꯑꯃꯨꯛꯇ ꯆꯠꯂꯨꯒꯦ꯫ ꯀꯨꯏꯔꯦ ꯏꯃꯥꯗꯣ ꯎꯗꯕ꯫ ꯏꯃꯥꯒꯤ ꯉꯥ ꯆꯥꯛ ꯈꯔ ꯄꯨꯗꯨꯅ ꯏꯃꯥ ꯏꯆꯥ ꯉꯥꯏꯍꯥꯛꯇ ꯆꯠꯂꯨꯒꯦ꯫" "ꯍꯣꯏ, ꯍꯣꯏ, ꯆꯠꯂꯨ, ꯆꯠꯂꯨ꯫ ꯏꯃꯥꯒꯤ ꯀꯩ ꯀꯩꯅꯣ ꯄꯨꯔꯒ ꯍꯦꯛ ꯆꯠꯂꯨ꯫ ꯃꯊꯪꯗꯗꯤ ꯑꯩꯒ ꯄꯨꯟꯅ ꯑꯃꯨꯛ ꯍꯦꯛ ꯆꯠꯁꯤ꯫ ꯀꯨꯏꯔꯦ ꯏꯃꯥꯗꯣ ꯑꯩꯁꯨ ꯎꯗꯕ꯫ ꯍꯌꯦꯡꯗꯤ ꯊꯕꯛ ꯊꯥꯗꯣꯛꯄ ꯌꯥꯔꯣꯏ꯫ ꯑꯗꯨꯅ ꯌꯥꯎꯔꯔꯣꯏꯒꯦ ꯑꯩ꯫" ꯑꯁꯨꯝꯅ ꯂꯨꯈꯣꯏꯒ ꯇꯣꯝꯕꯤꯒꯗꯨ ꯇꯊꯣꯠꯀ ꯊꯦꯡꯅꯔꯨꯕꯗꯒꯤ ꯑꯅꯧꯕ ꯄꯨꯟꯁꯤ ꯃꯍꯤꯡ ꯑꯃ ꯑꯣꯏꯗꯨꯅ ꯌꯥꯝꯅ ꯅꯨꯡꯉꯥꯏꯅ ꯏꯪꯅ ꯆꯤꯛꯅ ꯄꯥꯟꯈꯤꯔꯝꯃꯤ꯫